ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ꯫ ꯀꯥꯏꯅꯅꯤꯡꯗꯕꯅ ꯑꯩꯒꯤ ꯋꯥꯔꯦꯞꯅꯤ꯫ ꯑꯩꯁꯤ ꯉꯁꯤ ꯁꯤꯒꯦ ꯂꯥꯛꯏ꯫ ꯑꯣꯝ ꯀꯦꯁꯔꯤ ꯕꯨꯇꯤꯛꯀꯤ ꯁꯤꯁꯦ꯫ ꯁꯪꯒꯥꯏ ꯔꯥꯏꯁ ꯍꯣꯇꯦꯜ ꯁꯤꯒꯦ ꯂꯩ꯫ ꯑꯁꯤꯒꯤ ꯃꯅꯥꯛꯇ ꯑꯗꯨꯝ ꯂꯩ꯫ ꯁꯤ ꯑꯩ ꯆꯪꯉꯤ꯫ ꯑꯣꯝ ꯀꯦꯁꯔꯤ ꯃꯩꯇꯩꯒꯤꯅꯦ ꯐꯤꯔꯣꯟ ꯌꯣꯟꯕ ꯗꯨꯀꯥꯟꯅꯤ, ꯍꯥꯏꯗꯤ ꯕꯨꯇꯤꯛꯅꯤ꯫ ꯑꯣꯝ ꯀꯦꯁꯔꯤ ꯕꯨꯇꯤꯛ ꯍꯥꯏꯅ ꯌꯥꯝꯅ ꯄꯣꯄꯨꯂꯔꯅꯤ꯫ ꯃꯅꯤꯄꯨꯔꯤ ꯕꯁꯇꯤꯁꯦ ꯂꯩ꯫ ꯌꯦꯗꯣꯅ ꯁꯪꯒꯥꯏ ꯔꯥꯏꯁ ꯍꯣꯇꯦꯜ ꯂꯩ ꯁꯤꯁꯦ꯫ ꯑꯗꯨꯗ ꯁꯤꯒ ꯂꯩ ꯃꯣꯏ ꯗꯨꯀꯥꯟꯗꯣ꯫ ꯍꯥꯏ꯫ ꯑꯩ ꯌꯧꯔꯛꯑꯦ꯫ ꯑꯩꯈꯣꯏ ꯔꯦꯟꯀꯣꯠꯁꯦ ꯂꯧꯊꯣꯛꯑꯝꯒꯦꯅ꯫ ꯃꯌꯥꯝ, ꯑꯩ ꯍꯧꯖꯤꯛ ꯀꯥꯈꯠꯂꯦ꯫ ꯑꯁꯤꯁꯤꯒꯅ ꯀꯩꯅꯣꯅꯤ, ꯁꯪꯒꯥꯏ ꯔꯥꯏꯁ ꯍꯣꯇꯦꯜ ꯂꯩꯔꯦ꯫ ꯁꯤꯁꯦ ꯌꯦꯡꯉꯨ, ꯁꯤꯒꯅꯤ ꯑꯩꯅ ꯑꯣꯝ ꯀꯦꯁꯔꯤ ꯕꯨꯇꯤꯛꯇ ꯂꯥꯛꯇꯣꯏꯕ, ꯃꯤꯇꯩꯒꯤ ꯂꯣꯏ ꯌꯣꯜꯂꯤ ꯁꯤꯒ꯫ ꯁꯤ ꯌꯦꯡꯉꯤꯁꯦ ꯄꯜꯇꯟ ꯕꯖꯥꯔꯗꯅꯤ꯫ ꯁꯤ ꯗꯨꯀꯥꯟꯗꯅꯤ ꯑꯩꯅ ꯂꯥꯛꯏꯁꯦ ꯍꯧꯖꯤꯛ꯫ ꯃꯥꯅꯦ, ꯃꯥꯒꯤ ꯕꯨꯇꯤꯛꯁꯤꯒ ꯑꯣꯝ ꯀꯦꯁꯔꯤ ꯕꯨꯇꯤꯛ ꯍꯥꯏ꯫ ꯁꯤꯁꯦ ꯌꯥꯝꯅ ꯄꯣꯄꯨꯂꯔꯅꯤ ꯁꯤꯁꯦ ꯄꯜꯇꯟ ꯕꯖꯥꯔꯗ꯫ ꯁꯤꯒꯅ ꯃꯥꯒꯤ ꯔꯦꯖꯤꯁꯇ꯭ꯔꯦꯁꯟꯗꯨ ꯂꯩꯌꯦ꯫ ꯃꯥꯏ ꯒꯣꯗ꯫ ꯁꯤꯁꯦ ꯌꯦꯡꯃꯤꯟꯅꯁꯤ ꯍꯧꯖꯤꯛ ꯃꯥꯒꯤ ꯀꯩꯅꯣꯗꯣ, ꯑꯣꯅꯔꯗꯣ ꯎꯅꯔꯁꯤ꯫ ꯐꯝꯗꯁꯨ ꯂꯦꯞꯄ ꯌꯥꯅꯤ꯫ ꯉꯥꯏꯈꯣꯀꯣ꯫ ꯐꯝꯗꯁꯨ ꯂꯦꯞꯄꯁꯨ ꯌꯥꯏꯅ꯫ ꯅꯃꯁꯇꯦ꯫ ꯍꯦꯜꯂꯣ꯫ ꯍꯦꯜꯂꯣ, ꯁꯤ ꯃꯥ ꯀꯩꯅꯣ, ꯃꯁꯥ ꯑꯣꯝ ꯀꯦꯁꯔꯤ ꯕꯨꯇꯤꯛꯅꯤ ꯑꯩꯅ ꯂꯥꯛꯏꯁꯦ꯫ ꯑꯗꯣ ꯅꯪ ꯐꯣꯟꯗꯣ ꯍꯥꯟꯅ ꯔꯤꯁꯤꯞ ꯇꯧꯈ꯭ꯔꯣ꯫ ꯍꯦꯜꯂꯣ꯫ ꯋꯥꯔꯤ ꯁꯥꯏ꯫ ꯁꯤꯅꯤ ꯑꯣꯅꯔ, ꯌꯥꯝꯅ ꯄꯣꯄꯨꯂꯔꯅꯤ꯫ ꯂꯩ꯫ ꯑꯩꯈꯣꯏ ꯂꯩꯌꯦ, ꯌꯥꯝ ꯂꯩꯌꯦ꯫ ꯍꯦꯜꯂꯣ꯫ ꯌꯥꯝ ꯅꯨꯡꯉꯥꯏꯔꯦ ꯉꯁꯤ ꯑꯩꯅ ꯂꯥꯛꯀꯦ꯫ ꯀꯨꯏꯔꯕꯅꯤ ꯁꯤ ꯂꯥꯛꯀꯦ, ꯂꯥꯛꯀꯦ ꯇꯧꯅ ꯈꯜꯂꯤꯁꯦ꯫ ꯁꯤ ꯃꯌꯥꯝ ꯀꯩꯅꯣꯅꯤ, ꯀꯩ ꯍꯥꯏꯇꯥꯔꯦ, ꯑꯣꯝ ꯀꯦꯁꯔꯤ ꯕꯨꯇꯤꯛ ꯍꯥꯏꯔꯣ ꯃꯁꯥꯒꯤ ꯏꯟꯇ꯭ꯔꯣꯗꯛꯁꯟꯗ꯫ ꯕꯨꯇꯤꯛ ꯑꯪꯀꯦꯁ꯭ꯋꯔꯤ꯫ ꯑꯩꯒꯤ ꯃꯤꯡ ꯑꯪꯀꯦꯁ꯭ꯋꯔꯤ ꯗꯦꯕꯤ꯫ ꯑꯩꯒꯤ born and brought up Nagaon district, ꯍꯧꯖꯤꯛꯅ ꯍꯣꯖꯥꯏ ꯗꯤꯁꯇ꯭ꯔꯤꯛ ꯑꯣꯏꯈ꯭ꯔꯦ, ꯂꯪꯀꯥ ꯔꯥꯖꯕꯥꯔꯤ꯫ ꯑꯩꯅ ꯑꯃꯨꯛ ꯂꯥꯏꯔꯤꯛ ꯂꯥꯏꯁꯨ ꯇꯝꯃꯒ ꯒꯨꯋꯥꯍꯥꯇꯤꯗ ꯁꯦꯇꯜ ꯑꯣꯏꯔꯒ ꯑꯩꯒꯤ ꯁꯦꯇꯜꯃꯦꯟ ꯈꯔ ꯊꯨꯅ ꯑꯁꯤ ꯍꯥꯏꯌꯨ꯫ ꯒꯨꯋꯥꯍꯥꯇꯤꯒꯤ ꯃꯅꯨꯡꯗ ꯁꯨꯝ ꯑꯣꯏꯔꯦ꯫ ꯒꯨꯋꯥꯍꯥꯇꯤꯗ ꯑꯣꯏꯔꯦ꯫ ꯒꯨꯋꯥꯍꯥꯇꯤꯗ ꯑꯣꯏꯔꯦ꯫ ꯑꯗꯨꯗ ꯑꯩꯒꯤ ꯕꯨꯇꯤꯛꯁꯤꯅ ꯃꯅꯤꯄꯨꯔꯤ ꯕꯁꯇꯤꯒꯤ ꯇꯔꯅꯤꯡ ꯄꯣꯏꯟ ꯔꯦꯁꯇꯨꯔꯦꯟ, ꯑꯩꯈꯣꯏꯒꯤ ꯃꯩꯇꯩꯒꯤ ꯆꯥꯛꯂꯨꯛ ꯁꯉꯥꯏ ꯔꯦꯁꯇꯨꯔꯦꯟꯒꯤ ꯃꯅꯥꯛꯇꯅꯤ꯫ ꯁꯉꯥꯏ ꯔꯥꯏꯁ ꯍꯣꯇꯦꯜ ꯍꯥꯏꯕꯅꯤꯀꯣ꯫ ꯁꯉꯥꯏ ꯔꯥꯏꯁ ꯍꯣꯇꯦꯜꯒꯤ ꯃꯅꯥꯛꯇ꯫ ꯕꯤꯔ ꯇꯤꯀꯦꯟꯗ꯭ꯔꯖꯤꯠ ꯄꯊ ꯍꯥꯏꯕꯅꯦꯀꯣ꯫ ꯕꯤꯔ ꯇꯤꯀꯦꯟꯗ꯭ꯔꯖꯤꯠ ꯄꯊ, ꯑꯧ꯫ ꯑꯗꯨꯒꯤ ꯖꯁ ꯑꯗꯨꯒ ꯆꯪꯕ ꯂꯩꯇꯦꯀꯣ, ꯕꯠ ꯑꯗꯨꯒꯤ ꯃꯅꯥꯛꯇ ꯑꯗꯨꯝ ꯂꯩꯔꯦ꯫ ꯑꯗꯨꯒ ꯑꯗꯨꯝ ꯕꯤꯔ ꯇꯤꯀꯦꯟꯗ꯭ꯔꯖꯤꯠ ꯄꯊꯇꯣ ꯑꯗꯨꯒ ꯑꯗꯨꯝ ꯂꯦꯞꯄꯒ ꯁꯨꯝ ꯃꯊꯛꯇ ꯌꯦꯡꯉꯒ, ꯂꯦꯐ ꯁꯥꯏꯗꯇ ꯑꯗꯨꯝ ꯎꯔꯅꯤ꯫ ꯁꯉꯥꯏ ꯔꯥꯏꯁ ꯍꯣꯇꯦꯜꯗ ꯎꯔꯅꯤ꯫ ꯑꯁꯣꯝꯗꯅ ꯁꯉꯥꯏ ꯔꯥꯏꯁ ꯍꯣꯇꯦꯜ ꯑꯣꯏꯔꯅꯤ꯫ ꯔꯥꯏꯠ ꯁꯥꯏꯗꯇ ꯂꯦꯐꯇ ꯂꯩꯕ ꯑꯣꯡꯀꯦꯁꯣꯔꯤ ꯕꯨꯇꯤꯛ ꯑꯁꯤꯅꯤ꯫ ꯑꯁꯤꯒ ꯃꯤꯇꯩꯒꯤ ꯂꯣꯏ ꯄꯨꯝꯅꯃꯛ ꯄꯣꯠ ꯐꯪꯒꯅꯤ ꯑꯗꯣ꯫ ꯕꯨꯇꯤꯛ ꯑꯪꯀꯦꯁꯣꯔꯤ ꯍꯥꯏꯕ꯫ ꯑꯣ, ꯕꯨꯇꯤꯛ꯫ ꯕꯨꯇꯤꯛꯅ ꯃꯃꯥꯡ, ꯑꯪꯀꯦꯁꯣꯔꯤꯅ ꯃꯅꯤꯡ꯫ ꯑꯣ, ꯕꯨꯇꯤꯛ ꯑꯪꯀꯦꯁꯣꯔꯤ꯫ ꯈꯔ ꯀꯟꯅ ꯍꯥꯏꯌꯣ, ꯑꯩ ꯇꯥꯗꯦꯕ꯫ ꯑꯁꯤꯈꯩꯁꯤꯗ ꯃꯩꯇꯩꯒꯤ ꯑꯩꯅ ꯁꯨꯝ ꯑꯩꯅ ꯉꯝꯖꯕ ꯃꯩꯇꯩꯒꯤ ꯅꯤꯠꯁ, ꯇ꯭ꯔꯦꯗꯤꯁꯅꯦꯜꯒꯨꯝꯕ ꯄꯣꯠ, ꯑꯦꯇꯤꯌꯔ, ꯃꯩꯇꯩꯒꯤ ꯐꯪꯕ, ꯃꯌꯥꯝꯅ ꯊꯤꯕ ꯂꯥꯛꯄꯗ ꯐꯪꯅꯕ ꯄꯤꯕ ꯉꯝꯕꯒꯤ ꯑꯩꯅ ꯃꯆꯥ ꯑꯃ ꯇ꯭ꯔꯥꯏ ꯇꯧꯖꯕꯅꯤ꯫ ꯃꯁꯤ ꯃꯥꯒꯤ ꯚꯤꯗꯤꯑꯣꯁꯤꯗ ꯃꯌꯥꯝ ꯃꯤꯠꯌꯦꯡ ꯇꯥꯃꯤꯟꯅꯁꯤ꯫ ꯑꯗꯨꯅꯤ, ꯀꯨꯏꯔꯦ ꯃꯥꯅ ꯇꯧꯔꯛꯏꯁꯦ꯫ ꯍꯥꯟꯅꯅꯦ, ꯃꯥ ꯀꯣꯂꯦꯖ ꯇꯝꯃꯤꯒꯤ ꯃꯇꯝꯗꯒꯤꯅꯦ, ꯄꯣꯠꯁꯦ ꯑꯁꯤ ꯕꯤꯖꯤꯅꯦꯁꯇꯅꯦ ꯃꯥ ꯏꯟꯚꯣꯜꯚ ꯑꯣꯏꯔꯦꯕ꯫ ꯑꯗ ꯈꯔ ꯈꯔ ꯇꯧꯔꯦ, ꯍꯧꯖꯤꯛ ꯂꯨꯍꯣꯡꯉꯦ, ꯂꯨꯍꯣꯡ ꯂꯣꯏꯔꯒꯁꯨ ꯍꯧꯖꯤꯛ ꯆꯥꯎꯅ ꯗꯨꯀꯥꯟ ꯑꯃ ꯃꯥꯅꯦ ꯈꯨꯜꯂꯤꯔꯦ, ꯍꯥꯡꯉꯦ꯫ ꯌꯥꯝ ꯆꯥꯎꯕꯗꯤ ꯅꯠꯇꯦ꯫ ꯆꯥꯎꯔꯦ꯫ ꯍꯥꯟꯅ ꯌꯨꯝꯗꯩ ꯇꯧꯔꯛꯄꯗꯒꯤ ꯍꯧꯖꯤꯛꯅ ꯄꯨꯔꯥ ꯃꯁꯥꯒꯤ ꯑꯣꯏꯅ ꯍꯥꯡꯉꯦ꯫ ꯑꯗꯨꯅ ꯑꯩꯁꯨ ꯅꯨꯡꯉꯥꯏꯔꯦꯁꯦ꯫ ꯃꯥꯁꯦ ꯂꯪꯀꯥꯒꯤ, ꯑꯩꯈꯣꯏ ꯍꯥꯟꯅ ꯈꯪꯉꯝꯗꯦ, ꯂꯪꯀꯥꯒꯤ ꯅꯨꯄꯤꯒ ꯁꯨꯝꯖꯝ ꯑꯦꯗꯚꯥꯟꯁ ꯑꯣꯏꯔꯝꯒꯅꯤ꯫ ꯇꯥꯕꯗ ꯖꯒꯥ ꯃꯆꯥ ꯂꯪꯀꯥ꯫ ꯑꯗꯨꯗꯒꯤ ꯃꯤꯅ ꯁꯨꯃꯥꯏꯅ ꯇꯧꯅ ꯃꯦꯟ ꯄ꯭ꯔꯣꯄꯔ ꯇꯧꯅ꯫ ꯄꯂꯦꯝ, ꯑꯩꯕꯨ ꯄꯣꯛꯄ ꯂꯪꯀꯥ ꯔꯥꯖꯕꯥꯔꯤ, ꯍꯤꯖꯝ ꯑꯣꯡꯕꯤ ꯁꯅꯥꯍꯟꯕꯤ, ꯂꯦꯠ, ꯃꯍꯥꯛ ꯂꯩꯈꯤꯗ꯭ꯔꯦ꯫ ꯑꯩꯒꯤ ꯐꯥꯗꯔꯅ ꯂꯦꯠ ꯀꯨꯂꯕꯤꯙꯨ ꯁꯤꯡ꯫ ꯍꯤꯖꯝ ꯁꯥꯒꯩꯅꯤ ꯍꯤꯖꯝ, ꯍꯥꯏꯌꯣ꯫ ꯍꯤꯖꯝ, ꯍꯤꯖꯝ꯫ ꯅꯪ ꯍꯧꯖꯤꯛꯅ ꯀꯔꯤ ꯑꯣꯏꯔꯤꯕ? ꯍꯧꯖꯤꯛꯅ ꯑꯩꯅ ꯑꯃꯨꯛ ꯊꯦꯡꯒꯨꯖꯝ ꯑꯣꯡꯕꯤ ꯑꯪꯀꯦꯁꯣꯔꯤ ꯗꯦꯕꯤ꯫ ꯑꯣ, ꯊꯦꯡꯒꯨꯖꯝꯔꯣ? ꯊꯦꯡꯒꯨꯖꯝ꯫ ꯑꯠꯆꯥ꯫ ꯑꯧ꯫ ꯑꯩꯈꯣꯏ ꯈꯪꯗꯦꯁꯦ, ꯒꯨꯋꯥꯍꯥꯇꯤꯗ ꯂꯩꯅꯦ꯫ ꯀꯣꯟꯅ ꯐꯣꯟꯗꯗꯤ ꯋꯥꯔꯤꯒ ꯁꯥꯔꯦ꯫ ꯑꯗꯣ ꯑꯩꯈꯣꯏ ꯌꯨꯝꯒꯤ ꯃꯧꯗꯨꯅ ꯍꯥꯏꯕ, "ꯁꯦ ꯂꯪꯀꯥ ꯔꯥꯖꯕꯥꯔꯤꯒꯤ ꯂꯩꯕꯅꯤ, ꯃꯉꯣꯟꯗꯤ ꯂꯩꯌꯨ" ꯍꯥꯏ꯫ ꯑꯗꯨꯒ ꯑꯩꯈꯣꯏ 2015ꯗꯒꯤꯅꯦ ꯊꯤꯕ ꯍꯧꯔꯦ ꯃꯤꯇꯩ ꯐꯤꯁꯦ꯫ ꯑꯗꯣ ꯁꯤꯒꯩ ꯁꯨꯝ ꯂꯥꯛꯑꯦ, ꯑꯩꯈꯣꯏ ꯃꯥ ꯍꯣꯏ, ꯑꯩꯈꯣꯏ ꯂꯣꯏ ꯄꯨꯝꯅꯃꯛ ꯁꯤꯒ ꯂꯥꯛꯑꯦ꯫ ꯑꯩꯈꯣꯏ ꯗꯣꯆꯥ ꯍꯣꯏꯁꯨ, ꯑꯩꯈꯣꯏ ꯃꯆꯤꯟ ꯃꯅꯥꯎ ꯄꯨꯝꯅꯃꯛ ꯂꯨꯍꯣꯡꯉꯤꯁꯦ ꯃꯥꯒꯤ ꯁꯤꯒꯒꯤ ꯂꯩꯔꯤꯅꯤ ꯄꯣꯠ ꯆꯩ ꯂꯣꯏ ꯄꯨꯝꯅꯃꯛꯁꯦ꯫ ꯍꯥꯟꯅ ꯅꯠꯇꯗꯤ ꯍꯧꯖꯤꯛ ꯑꯩ ꯅꯣꯇꯨꯟ ꯕꯖꯥꯔꯗꯩ ꯁꯨꯝ ꯒꯨꯋꯥꯍꯥꯇꯤꯗꯩ ꯆꯠꯂ ꯆꯠꯂꯒ ꯂꯩꯔꯝꯃꯦꯕ꯫ ꯁꯨꯖꯥꯝ ꯑꯐꯕ ꯑꯣꯄꯣꯔꯆꯨꯅꯤꯇꯤ ꯂꯩꯔꯝꯃꯦ꯫ ꯑꯗꯨꯅꯦ ꯄ꯭ꯔꯣꯄꯔ ꯑꯁꯤꯒ ꯍꯥꯔꯠ ꯑꯣꯐ the ꯁꯤꯇꯤꯅꯤ ꯒꯨꯋꯥꯍꯥꯇꯤꯁꯦ꯫ ꯃꯩꯇꯩ ꯃꯦꯟ ꯃꯅꯤꯄꯨꯔꯤ ꯕꯁꯇꯤ ꯍꯥꯏꯗꯣ, ꯑꯗꯨꯒꯅꯤ ꯂꯥꯛꯏꯁꯦ ꯄꯜꯇꯟ ꯕꯖꯥꯔ꯫ ꯑꯗꯣ ꯍꯧꯖꯤꯛ ꯍꯥꯏ, ꯄꯣꯠꯁꯦ ꯂꯣꯏ ꯄꯨꯝꯅꯃꯛ ꯁꯨꯏ, ꯍꯥꯏꯅꯤꯡꯉꯥꯏ ꯂꯩꯇꯦ꯫ ꯑꯩꯗꯤ ꯍꯔꯥꯎꯕꯅꯁꯦ ꯄꯣꯠ ꯂꯩꯗꯁꯨ ꯎꯕꯗ ꯄꯦꯜꯂꯦ꯫ ꯖꯦꯟꯁꯀꯤꯁꯨ ꯂꯩ꯫ ꯅꯣꯠ ꯑꯣꯟꯂꯤ ꯂꯦꯗꯤꯁ, ꯖꯦꯟꯁ꯫ ꯑꯁꯤꯒꯤꯅ ꯃꯥꯒꯤ ꯀꯔꯤ ꯀꯔꯤ ꯕ꯭ꯂꯥꯎꯁꯁꯨ ꯋꯥꯔꯛ ꯇꯧꯅꯕ ꯁꯤꯀ꯭ꯋꯦꯟꯁ ꯃꯌꯥꯝ꯫ ꯁꯦ ꯃꯤꯇꯩꯒꯤꯁꯦ ꯔꯥꯙꯥ ꯀ꯭ꯔꯤꯁꯅꯒꯁꯨ ꯂꯣꯏ ꯌꯥꯎꯔꯦ꯫ ꯁꯤꯁꯦ ꯂꯣꯏꯅ ꯂꯤꯒꯤ ꯀꯔꯤ ꯀꯔꯤ ꯇꯨꯀ꯭ꯔꯤꯒꯤ ꯕꯥꯁꯀꯦꯠ ꯀꯔꯤ ꯀꯔꯤꯁꯤꯡꯗꯣ ꯂꯣꯏ ꯂꯩꯔꯦ꯫ ꯑꯁꯤꯅ ꯋꯥꯔꯛ ꯇꯧꯅꯕ ꯁꯤꯅ꯫ ꯁꯤꯅ ꯈꯨꯗꯩ꯫ ꯈꯨꯗꯩ꯫ ꯑꯗꯩ ꯁꯤ ꯈꯨꯗꯩ ꯑꯆꯧꯕ꯫ ꯈꯨꯗꯩ ꯑꯆꯧꯕ꯫ ꯁꯤ ꯐꯤ ꯃꯇꯦꯛ꯫ ꯁꯤ ꯈꯨꯗꯩꯁꯤꯡꯗ ꯌꯦꯡꯍꯜꯂꯝꯒꯦꯒ꯫ ꯃꯆꯥ ꯃꯇꯦꯛꯁꯨ ꯂꯩꯔꯦ, ꯑꯆꯧꯕꯁꯨ ꯂꯩꯔꯦ ꯈꯨꯗꯩꯒꯤ꯫ ꯑꯗꯨꯗꯩ ꯁꯤꯁꯨ ꯕꯦꯛ ꯀꯦꯃꯦꯔꯥ ꯇꯧꯒꯦ꯫ ꯁꯤꯅ ꯑꯩꯈꯣꯏꯒꯤ ꯃꯌꯥꯝꯒꯤ 100, 150, ꯁꯂꯥꯏ ꯇꯔꯦꯠꯀꯤ ꯂꯦꯡꯖꯥꯟ꯫ ꯂꯦꯡꯖꯥꯟ ꯉꯥꯛꯇꯅꯤ꯫ ꯁꯤ ꯌꯦꯜꯂꯣꯁꯤꯗꯤ ꯈꯨꯗꯩꯅꯤꯅ꯫ ꯑꯁꯤꯅ ꯈꯨꯗꯩꯅꯤ꯫ ꯑꯗꯩ ꯑꯁꯤꯗꯩꯁꯤꯗ ꯃꯨꯀꯥ ꯁꯨꯠ ꯂꯩꯔꯦ꯫ ꯋꯥꯎ, ꯐꯖ ꯐꯖꯕ ꯂꯩ꯫ ꯃꯨꯀꯥ ꯁꯨꯠ 550ꯗꯩ ꯍꯧꯔꯒ ꯃꯈꯜ ꯃꯊꯦꯜꯒꯤ꯫ ꯁꯤꯅ ꯈꯨꯔꯈꯨꯜ, ꯈꯨꯔꯈꯨꯜ ꯉꯥꯛꯇꯅꯤ, ꯑꯣꯔꯤꯖꯤꯅꯦꯜ ꯅꯝꯕꯔ 1 ꯃꯨꯀꯥ ꯁꯨꯠ꯫ 550 ꯍꯥꯏꯔ, 5050 ꯍꯥꯏꯔꯣ? 5500꯫ ꯑꯗꯩ ꯐꯅꯦꯛꯇ ꯁꯤꯅ ꯑꯔꯪꯕ ꯃꯄꯥꯟ ꯅꯥꯏꯕ꯫ ꯑꯁꯣꯝ ꯁꯥꯏꯠꯀꯤ ꯐꯅꯦꯛꯇꯤ ꯎꯠꯇ꯭ꯔꯤ꯫ ꯁꯤꯅ ꯖꯤꯔꯣ ꯈ꯭ꯋꯥꯡ ꯑꯣꯏꯗꯣꯏꯕ꯫ ꯈ꯭ꯋꯥꯡ ꯐꯅꯦꯛ ꯍꯥꯏꯗꯣꯀꯣ꯫ ꯈ꯭ꯋꯥꯡ ꯐꯅꯦꯛ ꯖꯤꯔꯣ ꯈ꯭ꯋꯥꯡ꯫ ꯑꯁꯤꯅ ꯐꯤꯒꯦ, ꯐꯤꯒꯦ ꯀꯨꯝ꯫ ꯐꯤꯒꯦ ꯃꯃꯤꯡ ꯂꯩꯕꯣꯔꯦ, ꯐꯤꯒꯦꯒꯤ꯫ ꯁꯤꯅ ꯋꯥꯡꯈꯩ ꯉꯥꯛꯇ ꯂꯩꯖꯔꯦ ꯃꯌꯥꯝ꯫ ꯑꯁꯤꯒ ꯂꯥꯛꯑꯒ ꯈꯪꯉꯤ ꯀꯔꯝꯕ ꯂꯦꯇꯦꯁ ꯍꯧꯖꯤꯛ ꯍꯧꯖꯤꯛꯅ ꯁꯤ ꯆꯠꯅꯔꯤ ꯍꯥꯏꯗꯣ꯫ ꯑꯩ ꯌꯨꯝꯗ ꯐꯝ ꯂꯩꯒꯗꯤ ꯈꯪꯗꯦꯕ ꯀꯔꯝꯕꯅ꯫ ꯑꯁꯤꯅ ꯃꯨꯀꯥ ꯁꯨꯠ ꯑꯅꯧꯕ ꯈꯨꯗꯨꯞ 6.5 ꯉꯥꯛꯇꯅꯤ꯫ ꯑꯁꯥꯡꯕ ꯑꯩꯈꯣꯏ ꯃꯤꯇꯩ ꯐꯤꯗꯤ ꯇꯦꯜꯂꯤ ꯇꯦꯜꯂꯤ ꯍꯥꯏꯕꯗꯣ, ꯁꯤꯒ ꯂꯥꯛꯑꯗꯤ ꯑꯁꯥꯡꯕ ꯐꯪꯒꯅꯤ꯫ ꯑꯁꯤꯅ ꯃꯨꯀꯥ ꯐꯅꯦꯛ ꯉꯥꯛꯇꯅꯤ꯫ ꯃꯌꯥꯝꯅ ꯑꯄꯥꯝꯕ ꯃꯈꯩ ꯐꯪꯒꯅꯤ꯫ ꯑꯁꯤꯅ ꯑꯩꯈꯣꯏꯒꯤ ꯄꯦꯇꯤꯀꯣꯠ ꯃꯦꯠ ꯉꯥꯛꯇꯅꯤ꯫ ꯄꯦꯇꯤꯀꯣꯠ ꯃꯦꯠ꯫ ꯑꯩꯈꯣꯏꯅ ꯁꯦꯝꯖꯕ꯫ ꯑꯠꯆꯥ꯫ ꯁꯤꯅ ꯑꯥꯖꯀꯥꯜꯒꯤ ꯁꯨꯠ ꯉꯥꯛꯇ ꯂꯩꯖꯔꯦ꯫ ꯄꯣꯂꯤꯁꯇꯔ ꯁꯨꯠ, ꯄꯣꯂꯤꯁꯇꯔꯗ ꯃꯨꯀꯥ ꯐꯦꯟꯕ, ꯃꯣꯏꯔꯥꯡ ꯀꯥꯕ, ꯀꯥꯗꯕ, ꯐꯤ ꯑꯄꯥꯕ ꯂꯣꯏꯅ ꯐꯪꯒꯅꯤ꯫ ꯁꯤꯗꯤ, ꯁꯤ ꯀꯔꯤꯅꯣ? ꯁꯤꯅ ꯐꯨꯜ ꯁꯥꯔꯤ ꯀꯣꯇꯟ꯫ ꯀꯣꯇꯟ ꯁꯥꯔꯤ ꯁꯤꯁꯦ? ꯑꯩ ꯎꯠꯂꯛꯀꯦ ꯁꯟꯗꯣꯛꯑꯒ꯫ ꯁꯤꯁꯨ, ꯑꯁꯤ, ꯁꯤ ꯑꯁꯤ ꯁꯜꯋꯥꯔ ꯁꯨꯠ ꯂꯩꯔꯦ꯫ ꯁꯤꯁꯨ꯫ ꯑꯗꯩ ꯑꯁꯤꯅ ꯑꯩꯈꯣꯏ ꯌꯨꯝꯗ ꯂꯤꯠꯅꯕ ꯐꯨꯔꯤꯠ ꯑꯩꯈꯣꯏꯅ ꯃꯦꯠ ꯇꯧꯖꯕ꯫ ꯐꯅꯦꯛꯀꯁꯨ ꯁꯦꯠꯄ ꯌꯥꯔꯦ ꯑꯗꯨꯝ꯫ ꯌꯨꯝꯗ ꯂꯤꯠꯅꯕ ꯃꯌꯥꯝꯒꯤ꯫ ꯑꯗꯩ ꯃꯈꯥꯗꯁꯨ ꯂꯩꯔꯤ ꯑꯆꯝꯕ꯫ ꯑꯁꯤꯅ ꯑꯍꯣꯡ ꯑꯆꯥꯎ ꯊꯤꯕ ꯀꯥꯡꯕꯨ, ꯂꯥꯏꯒꯤ ꯇꯤꯟꯒꯤꯗ ꯁꯤꯖꯤꯟꯅꯕ ꯌꯥꯕ ꯂꯨꯄꯥ 150ꯗꯒꯤ ꯍꯧꯔꯦ꯫ ꯑꯣꯀꯦ꯫ 150, 200, 250, 300, 400, 500 ꯄꯤꯕ ꯄꯣꯠ ꯉꯥꯛꯇꯅꯤ꯫ ꯏꯁꯤꯡ ꯇꯥꯕꯁꯨ ꯌꯥꯎꯔꯤ ꯃꯌꯥꯝ꯫ ꯃꯊꯛꯇ ꯅꯨꯄꯥꯒꯤꯁꯨ ꯂꯩꯔꯦ, ꯃꯣꯝꯄꯥꯛ ꯐꯤꯗꯛꯁꯨ ꯂꯩꯔꯦ꯫ ꯑꯁꯤꯅ ꯀꯨꯔꯇꯥ꯫ ꯑꯉꯥꯡ ꯆꯥꯛꯎꯝꯕꯒꯤ꯫ ꯑꯣ, ꯑꯉꯥꯡ ꯆꯥꯛꯎꯝꯕꯒꯤ ꯂꯣꯏ ꯂꯩꯔꯦ ꯁꯦ꯫ ꯅꯨꯄꯥꯒꯤ, ꯅꯨꯄꯤꯒꯤ ꯄꯨꯝꯅꯃꯛꯀꯤ ꯁꯨꯔꯦ꯫ ꯁꯤꯅ ꯐꯩꯖꯣꯝ꯫ ꯕꯣꯔꯒꯤ, ꯕꯣꯔ ꯃꯄꯥꯒꯤ, ꯕꯣꯔ ꯃꯃꯥꯒꯤ, ꯃꯉꯥꯅꯤ ꯆꯥꯛꯀꯧꯕꯒꯤ, ꯑꯉꯥꯡ ꯆꯥꯛꯎꯝꯕꯒꯤ ꯂꯣꯏ ꯁꯨꯔꯦ꯫ ꯑꯁꯤ ꯀꯨꯔꯇꯥꯁꯨ ꯌꯥꯎꯔꯤ ꯅꯠꯇ꯭ꯔꯣ? ꯑꯥ꯫ ꯂꯦꯡꯖꯥ꯫ ꯁꯤꯅ ꯀꯨꯔꯇꯥ꯫ ꯕꯦꯗꯁꯤꯠꯔ ꯁꯤꯁꯦ? ꯁꯤꯅ ꯁꯨꯝ ꯐꯤ ꯊꯥꯅꯤ ꯑꯩꯈꯣꯏꯒꯤ꯫ ꯑꯣ꯫ ꯃꯥꯅꯦ, ꯑꯄꯥꯝꯕ ꯐꯤꯁꯤꯒꯤ ꯀꯩꯅꯣꯝ ꯇꯨꯅꯤꯡꯉꯁꯨ ꯁꯤꯅ ꯇꯨꯕ ꯑꯩꯈꯣꯏ ꯌꯥꯅꯤ꯫ ꯂꯩꯔꯨꯝ ꯂꯦꯡꯌꯥꯟ ꯉꯥꯛꯇꯅꯤ꯫ ꯑꯆꯥ, PM ꯃꯣꯗꯤꯅꯒ ꯏꯟꯕꯗ ꯂꯩꯔꯨꯝ ꯍꯥꯏꯗꯨꯁꯦ꯫ ꯂꯦꯡꯌꯥꯟ ꯉꯥꯛꯇꯅꯤ꯫ ꯃꯊꯛꯀꯤꯗꯨꯁꯨ ꯌꯦꯡꯉꯣ꯫ ꯁꯤ ꯂꯦꯡꯌꯥꯟ꯫ ꯁꯤꯅ ꯑꯩꯈꯣꯏꯒꯤ ꯂꯦꯡꯌꯥꯟ ꯉꯥꯛꯇꯅꯤ꯫ ꯁꯤꯁꯨ ꯂꯦꯡꯖꯥꯟꯔꯅꯦ? ꯃꯥꯅꯦ, ꯅꯨꯄꯥꯒꯤ꯫ ꯑꯆꯥ꯫ ꯁꯤꯅ ꯑꯉꯥꯡ ꯆꯥꯛꯎꯝꯕꯒꯤ ꯐꯨꯔꯤꯠ꯫ ꯑꯩꯕꯨ ꯐꯖꯕ ꯌꯦꯡꯉꯨꯗ꯭ꯔꯤ꯫ ꯑꯣ, ꯃꯈꯥꯗꯩꯁꯦ꯫ ꯁꯤꯅ ꯑꯩꯒꯤ ꯗꯨꯀꯥꯟ ꯄꯨꯕꯤꯔꯤꯕ ꯏꯁꯣꯔ꯫ ꯑꯁꯤꯁꯤꯅ ꯄꯣꯠꯂꯤꯀꯣ? ꯑꯁꯤꯅ ꯄꯣꯠꯂꯤ ꯕꯦꯒ꯫ ꯂꯨꯍꯣꯡꯕꯗ ꯃꯤꯒꯤ ꯄꯥꯏꯔꯒ ꯆꯠꯅꯕꯒꯤ ꯁꯦꯠ ꯇꯧꯔꯒ꯫ ꯚꯦꯔꯥꯏꯇꯤꯁ ꯀꯂꯔꯅꯤ ꯂꯩꯔꯤꯁꯦ꯫ ꯌꯦꯜꯂꯣ, ꯄꯤꯡꯛ, ꯁꯤꯅ ꯔꯦꯗ꯫ ꯍꯥꯎꯐꯤ꯫ ꯍꯥꯎꯐꯤꯔꯣ ꯁꯦ? ꯑꯆꯥ꯫ ꯑꯣ, ꯑꯩ ꯃꯊꯛꯀꯤꯁꯤꯗ ꯍꯥꯎꯐꯤ ꯃꯥꯜꯂꯦ, ꯀꯂꯔꯐꯨꯜꯅꯤ ꯂꯣꯏ ꯄꯨꯔꯥ꯫ ꯑꯇꯣꯞ ꯁꯤꯅ ꯑꯇꯣꯞꯄ ꯕꯦꯗꯁꯤꯠ꯫ ꯃꯅꯤꯄꯨꯔꯒꯤ ꯕꯦꯗꯁꯤꯠꯅꯤ꯫ ꯑꯁꯤ ꯕꯦꯗꯁꯤꯠ ꯉꯥꯛꯇꯅꯤ꯫ ꯑꯣ, ꯂꯣꯏꯅ ꯐꯖꯩ ꯕꯦꯗꯁꯤꯠ ꯀꯂꯔꯁꯤꯡꯁꯦ꯫ ꯁꯤ ꯀꯥꯡꯈꯟꯒꯁꯨ ꯂꯣꯏ ꯐꯪꯒꯅꯤ꯫ ꯑꯁꯤꯅ ꯎꯂꯦꯟ, ꯏꯪꯊꯝꯊꯥꯒꯤ ꯄꯣꯠ ꯍꯧꯔꯦ ꯌꯣꯟꯕ ꯃꯌꯥꯝ꯫ ꯎꯜ ꯐꯅꯦꯛꯔꯣ? ꯁꯤ꯫ ꯐꯖꯔꯦ꯫ ꯁꯤꯅ ꯑꯩꯈꯣꯏꯒꯤ ꯕ꯭ꯂꯥꯎꯁ ꯑꯩꯈꯣꯏꯅ ꯇꯨꯖꯕ꯫ ꯑꯗꯣ ꯇꯨꯅꯕꯒꯤꯁꯨ ꯂꯩ ꯑꯣꯜꯔꯦꯗꯤ꯫ ꯁꯤꯅ ꯑꯩꯈꯣꯏꯅ ꯃꯦꯠ ꯇꯧꯖꯕ ꯕ꯭ꯂꯥꯎꯁ꯫ ꯑꯗꯨꯒꯤꯁꯨ ꯌꯦꯡꯉꯨꯕꯅꯦ꯫ ꯁꯣꯝꯗ ꯂꯥꯛꯑꯒ ꯀꯔꯝꯕ ꯁꯥꯏꯖꯇ ꯄꯥꯝꯃꯤ, ꯑꯗꯨꯒ ꯂꯣꯏ꯫ ꯁꯤꯅ ꯂꯥꯏꯒꯤ ꯄꯇꯤꯠ꯫ ꯄꯇꯤꯠꯁꯨ ꯐꯪꯕꯤꯒꯅꯤ꯫ ꯃꯄꯨꯜꯁꯦ ꯂꯨꯄꯥ 50꯫ ꯁꯤꯅ ꯔꯥꯅꯤ ꯉꯥꯛꯇꯅꯤ꯫ ꯔꯥꯅꯤ ꯐꯤꯗꯣ꯫ ꯃꯌꯥꯝ ꯃꯣꯁ welcome, ꯁꯤꯒ ꯂꯥꯛꯄꯤꯌꯨ꯫ ꯃꯌꯥꯝ ꯂꯥꯛꯄꯤꯌꯨ꯫ ꯑꯗꯨ ꯃꯥ ꯇꯨꯔꯤꯁꯦ ꯌꯦꯡꯁꯤꯕ꯫ ꯁꯤꯒ ꯁꯤ ꯃꯌꯥꯝꯁꯤꯗꯤ ꯎꯔꯦꯗꯅ, ꯁꯤꯁꯦ ꯃꯌꯥꯝ ꯑꯃ ꯐꯤ ꯂꯩꯔꯦ꯫ ꯃꯥꯅ ꯉꯥꯡꯕꯗꯗꯤ ꯌꯦꯡꯉꯨ, ꯁꯤꯁꯤꯅ ꯐꯖꯅ ꯉꯥꯡꯉꯤ, ꯏꯪꯅ ꯇꯞꯅ ꯁꯨꯃꯥꯏꯅ ꯇꯧꯅ꯫ ꯐꯤꯒꯁꯦ ꯁꯤꯅ ꯁꯥꯔꯤ, ꯁꯜꯋꯥꯔ ꯁꯨꯠ ꯁꯤꯒ ꯂꯩꯔꯦ꯫ ꯃꯤꯇꯩꯒꯤ ꯁꯥꯔꯤꯁꯨ ꯂꯥꯛꯏ꯫ ꯑꯄꯥꯝꯕ ꯃꯤꯅ ꯁꯥꯔꯤ ꯂꯩꯕ ꯌꯥꯅꯤ, ꯑꯩꯗꯤ ꯄꯥꯝꯗꯦ꯫ ꯑꯩꯈꯣꯏ ꯃꯥꯍꯣꯏꯗꯤ ꯁꯦꯠꯂꯤꯅꯦꯕ, ꯃꯣꯏꯗꯤ ꯃꯌꯥꯝ ꯑꯃ ꯂꯩ꯫ ꯁꯤꯅ ꯂꯥꯏꯅꯤꯡꯒꯤ ꯐꯤ ꯑꯣꯏꯇꯥꯔꯦ꯫ ꯁꯤꯗ ꯌꯦꯡꯁꯤ, ꯁꯤꯒꯁꯨ ꯃꯥꯒꯤꯁꯦ ꯌꯥꯝꯅ, ꯀꯩ ꯍꯥꯏꯇꯥꯔꯦ, ꯉꯁꯤꯗꯤ ꯑꯃꯈꯛ ꯑꯦꯕꯁꯦꯟ ꯑꯣꯏꯔꯦ꯫ ꯃꯥꯒꯤ ꯇꯦꯂꯔꯁꯨ ꯂꯩ ꯁꯤꯒ ꯃꯁꯥꯅ꯫ ꯁꯤꯒ ꯀꯩꯅꯣ, ꯃꯤꯅ ꯃꯁꯥꯒꯤ ꯁꯥꯏꯖꯇ ꯕ꯭ꯂꯥꯎꯁ ꯇꯨꯍꯟꯅꯤꯡꯕ, ꯁꯤ ꯂꯣꯏ ꯇꯣꯞ, ꯕ꯭ꯂꯥꯎꯁ, ꯐ꯭ꯔꯣꯛꯀ ꯂꯣꯏꯅ ꯇꯨꯕꯤ꯫ ꯁꯤꯒ ꯐꯅꯦꯛ ꯇꯥꯏꯕꯁꯨ ꯇꯧꯍꯜꯂꯤ꯫ ꯐꯅꯦꯛꯁꯨ ꯇꯥꯏ꯫ ꯑꯗꯨꯒ ꯑꯩꯈꯣꯏ ꯔꯥꯅꯤ ꯐꯤꯗꯨ ꯅꯍꯥꯟ ꯂꯩꯔꯒ ꯂꯧꯒꯦ ꯂꯧꯒꯦꯅ ꯇꯥꯏꯔꯒꯅꯦ ꯁꯤꯒꯤ ꯄꯤꯕ ꯄꯨꯝꯅꯃꯛ꯫ ꯑꯗꯨꯒꯤ ꯐꯦꯁꯤꯂꯤꯇꯤꯁꯨ ꯂꯩ꯫ ꯑꯗꯨꯒꯤ ꯃꯌꯥꯝꯁꯦ ꯁꯤꯒ ꯑꯌꯥꯝꯕꯅ ꯂꯥꯛꯏ꯫ ꯑꯗꯨꯒꯨꯝꯕ ꯐꯦꯁꯤꯂꯤꯇꯤꯁꯨ ꯐꯪꯉꯤꯅꯦ꯫ ꯑꯩꯈꯣꯏ ꯕꯖꯥꯔꯗꯩ ꯂꯩꯔꯦ ꯆꯠꯂꯦ ꯑꯗꯨ ꯅꯠꯇꯦꯕ, ꯃꯣꯏ ꯇꯥꯏꯔꯒꯁꯨ ꯄꯤꯌꯦꯕ꯫ ꯑꯗꯨꯅ ꯌꯥꯝ ꯄꯥꯝꯃꯤ꯫ ꯁꯤ ꯌꯦꯡꯉꯨ, ꯁꯤ ꯃꯌꯥꯝ ꯑꯆꯝꯕ ꯃꯨꯒꯥ ꯁꯦꯠ꯫ ꯂꯥꯏ ꯈꯨꯔꯨꯝꯕꯗ ꯌꯥꯅꯤ, ꯑꯅꯥꯟꯕ ꯐꯤꯅꯤ꯫ ꯑꯩꯈꯣꯏ ꯃꯥꯒꯤ ꯍꯥꯏꯐꯦꯠ ꯈꯨꯔꯈꯨꯜ ꯃꯨꯒꯥ ꯍꯥꯏꯗꯣ꯫ ꯑꯁꯦꯡꯕ꯫ ꯑꯗꯣ ꯁꯤꯅ, ꯑꯁꯤꯁꯨ, ꯑꯁꯤ ꯐꯖꯩꯅꯦ꯫ ꯁꯤꯁꯨ ꯀꯂꯔꯁꯦ ꯌꯦꯡꯉꯨꯁꯦ ꯃꯌꯥꯝ꯫ ꯁꯤꯒ ꯃꯨꯒꯥꯁꯨ ꯃꯥꯟꯅꯗꯦ꯫ ꯁꯤꯅ ꯋꯥꯏꯠꯇ ꯆꯠꯂꯦ, ꯁꯤꯅ ꯌꯦꯂꯣꯏꯁꯇ ꯆꯠꯂꯦ꯫ ꯅꯈꯣꯏꯅ ꯑꯦꯅꯤ ꯃꯔꯥꯡ ꯃꯌꯨꯡ ꯀꯂꯔ ꯀꯝꯕꯤꯅꯦꯁꯟ ꯑꯦꯅꯤ ꯑꯄꯥꯝꯕ ꯑꯣꯔꯗꯔ ꯇꯧꯕ ꯌꯥꯏ꯫ ꯁꯤꯅ ꯁꯤ ꯑꯣꯔꯗꯔꯁꯨ ꯇꯧꯕ ꯌꯥꯅꯤ꯫ ꯁꯤ ꯑꯣꯔꯗꯔꯅꯤ꯫ ꯃꯤꯒꯤ ꯈꯨꯗꯨꯞ 6.5 ꯁꯥꯡꯕ꯫ ꯈꯨꯗꯨꯞ 6.5 ꯁꯥꯡꯕ ꯑꯁꯤꯁꯦ꯫ ꯑꯁꯤ ꯁꯥꯡꯉꯦ꯫ ꯁꯦꯠꯅꯤ, ꯐꯅꯦꯛꯅꯦ, ꯐꯤꯗꯨꯞꯅꯦ, ꯁꯦꯠ ꯉꯥꯛꯇꯅꯤ꯫ ꯈꯨꯗꯨꯞ 6.5 ꯍꯥꯏꯁꯦ ꯃꯤꯇꯩ ꯐꯤꯗꯗꯤ ꯌꯥꯝ ꯁꯥꯡꯉꯕꯅꯤ꯫ ꯂꯣꯏ ꯇꯦꯟꯅꯩꯅ ꯑꯌꯥꯝꯕꯗꯤ ꯑꯩꯈꯣꯏ ꯃꯤꯇꯩꯒꯤ ꯐꯤꯁꯤꯡꯁꯦ꯫ ꯃꯨꯒꯥꯗꯤ ꯃꯌꯥꯝ ꯂꯩꯔꯦ꯫ ꯃꯨꯒꯥ ꯂꯩꯔꯦ, ꯔꯥꯅꯤ꯫ ꯃꯜꯕꯔꯤ ꯂꯩꯔꯦ꯫ ꯃꯜꯕꯔꯤ ꯍꯥꯏꯗꯣ ꯁꯤꯗ ꯂꯩꯔꯦ꯫ ꯏꯅꯐꯤ꯫ ꯑꯁꯤꯗ ꯐꯅꯦꯛꯁꯨ ꯐꯪꯒꯅꯤ꯫ ꯀꯔꯝꯕꯅ ꯑꯆꯨꯝꯕ ꯑꯣꯏꯅꯤ? ꯏꯅꯐꯤ ꯍꯥꯏꯕꯅ ꯆꯨꯝꯕ꯭ꯔꯥ, ꯐꯤꯗꯨꯞ ꯍꯥꯏꯅ ꯆꯨꯝꯕ꯭ꯔꯥ? ꯏꯅꯐꯤꯁꯨ ꯌꯥꯏ, ꯐꯤꯗꯨꯞꯁꯨ ꯌꯥꯏ꯫ ꯁꯤ ꯃꯜꯕꯔꯤ꯫ ꯃꯜꯕꯔꯤ ꯁꯥꯏꯅꯤꯡ ꯈꯤꯇꯪ ꯇꯧꯔꯤꯀꯣ꯫ ꯁꯤꯁꯨ ꯁꯤꯗꯤ ꯔꯥꯅꯤ ꯃꯥꯜꯂꯤ꯫ ꯑꯁꯦꯡꯕ ꯅꯝꯕꯔ 1 ꯁꯤꯜꯛꯅꯤ꯫ ꯑꯣ, ꯁꯤꯜꯛꯔꯣ ꯁꯤꯁꯦ? ꯁꯤꯜꯛ ꯑꯁꯦꯡꯕ꯫ ꯑꯣ, ꯑꯦꯕꯥ, ꯁꯦꯝ ꯑꯩꯈꯣꯏ ꯃꯥꯒꯤ ꯂꯩ ꯃꯥꯜꯂꯦ, ꯃꯆꯨꯁꯦ ꯁꯦꯝ꯫ ꯐꯖꯕ꯭ꯔꯥ? ꯐꯖꯩ ꯌꯥꯝꯅ, ꯆꯝꯅ ꯑꯁꯤꯒꯤ ꯐꯖꯩ꯫ ꯂꯣꯏꯅ ꯅꯈꯣꯏ ꯐꯅꯦꯛ ꯁꯦꯠ ꯐꯪꯒꯅꯤ꯫ ꯐꯅꯦꯛꯁꯨ ꯁꯦꯠ ꯐꯪꯒꯅꯤ ꯁꯤꯒ ꯂꯣꯏꯅꯅ꯫ ꯑꯄꯥꯝꯕ ꯃꯤ ꯁꯤꯒ ꯂꯥꯛꯄ ꯌꯥꯅꯤ, ꯂꯥꯛꯄꯤꯌꯨ꯫ ꯗꯗꯥ꯫ ꯑꯄꯥꯝꯕ ꯗꯤꯖꯥꯏꯟ ꯈꯜꯂꯨ ꯁꯤꯒ꯫ ꯑꯩ ꯇꯧꯔꯛꯀꯦ, ꯉꯥꯏꯈꯣ꯫ ꯑꯩ ꯑꯁꯤ ꯇꯧꯔꯛꯀꯦ꯫ ꯍꯧꯖꯤꯛ ꯑꯙꯥ ꯘꯟꯇꯥꯒꯤ ꯃꯇꯨꯡꯗ ꯇꯧꯔꯛꯀꯦ꯫ ꯁꯦ, ꯐꯤ ꯃꯌꯥꯝꯁꯦ ꯎꯕꯗ ꯀꯅꯥꯅ ꯉꯥꯎꯔꯣꯏ ꯍꯥꯏꯗꯣ꯫ ꯃꯩꯇꯩ ꯐꯤꯁꯤꯅꯦ, ꯇꯥꯡꯁꯨ ꯇꯥꯡꯉꯤ, ꯐꯖꯁꯨ ꯐꯖꯩ꯫ ꯑꯁꯤꯗ ꯇꯣꯞ ꯀ꯭ꯋꯥꯂꯤꯇꯤ ꯉꯥꯛꯇ ꯐꯪꯒꯅꯤ꯫ ꯃꯅꯤꯄꯨꯔꯗꯁꯨ ꯑꯦꯀꯤ ꯆꯞ ꯃꯥꯟꯅꯅꯤ꯫ ꯃꯅꯤꯄꯨꯔꯒꯤ ꯃꯃꯜꯅꯦ, ꯃꯤꯅ ꯃꯅꯤꯄꯨꯔꯗ ꯆꯠꯂꯒ ꯂꯩꯕꯒ ꯑꯁꯤꯒ ꯂꯩꯕꯒꯅꯦ, ꯑꯁꯤꯒ ꯆꯞ ꯃꯥꯟꯅꯅꯤ ꯃꯃꯜꯁꯤꯡꯁꯦ꯫ ꯅꯣ ꯍꯤꯗꯦꯟ ꯀꯣꯁ ꯍꯥꯏꯗꯣ ꯑꯣꯏꯕꯅꯤ꯫ ꯑꯗꯨꯅ ꯁꯤ ꯃꯌꯥꯝꯗꯅꯦ ꯍꯣꯡꯅ ꯄꯤꯅꯕꯒꯤ ꯇ꯭ꯔꯥꯏ ꯇꯧꯔꯤ꯫ ꯍꯣꯜꯁꯦꯜꯗꯩ ꯄꯣꯔꯛꯑꯒ ꯁꯤꯒ ꯌꯣꯜꯂꯤꯅꯤ꯫ ꯑꯗꯨꯒ ꯑꯗꯒꯤ ꯁꯤ ꯔꯥꯅꯤꯅꯤꯀꯣ? ꯑꯁꯀꯥꯒꯤ ꯑꯁꯤ ꯉꯔꯥꯡ ꯅꯍꯥꯟ ꯀꯛꯂꯛꯄꯗ ꯉꯥꯏꯔꯤ꯫ ꯁꯤ ꯀꯩ ꯀꯔꯤ? ꯑꯗꯨꯁꯨ ꯔꯥꯅꯤꯔꯣ? ꯔꯥꯅꯤꯅꯤ꯫ ꯑꯁꯤꯒꯤ ꯐꯅꯦꯛ ꯁꯦꯠꯁꯨ ꯐꯪꯕꯤꯒꯅꯤ꯫ ꯑꯁꯤꯒꯤ ꯐꯅꯦꯛꯁꯨ ꯐꯪꯒꯅꯤ꯫ ꯑꯁꯤ ꯑꯩꯈꯣꯏꯅ ꯑꯁꯤ ꯑꯣꯏꯟꯒꯤꯗ ꯌꯥꯝꯅ ꯀꯂꯔꯁꯦ ꯈꯔ ꯗꯤꯞ ꯑꯣꯏꯌꯦꯕ꯫ ꯑꯗꯨꯒ ꯃꯣꯕꯥꯏꯜꯅꯤꯅ ꯂꯥꯏꯠꯁꯤꯒꯅꯦ ꯀꯩꯅꯣ ꯑꯣꯏ, ꯈꯔ ꯂꯥꯏꯠ ꯀꯂꯔ ꯑꯣꯏꯅ ꯆꯠꯈ꯭ꯔꯦ ꯍꯥꯏꯕ ꯃꯆꯨꯁꯦ꯫ ꯁꯦ, ꯐꯖ ꯐꯖꯕ ꯐꯤ ꯃꯌꯥꯝ ꯌꯦꯡꯕꯤꯌꯨ꯫ ꯑꯄꯥꯝꯕ ꯂꯩꯔꯗꯤ ꯂꯥꯛꯄꯤꯌꯨ ꯁꯤꯒ, ꯕꯨꯇꯤꯛ ꯑꯪꯀꯦꯁꯔꯤꯁꯤꯒ꯫ ꯁꯤꯒꯤ ꯃꯨꯒꯥ ꯐꯅꯦꯛ ꯂꯩꯔꯦ꯫ ꯑꯗꯨ ꯃꯨꯒꯥ ꯐꯅꯦꯛꯔꯣ? ꯑꯩꯗꯤ ꯃꯣꯏ ꯂꯩ ꯐꯅꯦꯛ ꯍꯥꯏꯗꯤ, ꯑꯋꯥ꯫ ꯁꯤꯒ꯫ ꯑꯌꯥ, ꯑꯁꯤꯒꯨꯝꯕꯗꯁꯨ ꯃꯨꯒꯥ ꯂꯩꯕꯣꯔꯦ꯫ ꯑꯁꯤꯗ ꯔꯥꯅꯤ ꯀꯩꯅꯥꯒꯤ ꯂꯩꯔꯦ꯫ ꯁꯦ, ꯂꯨꯍꯣꯡꯒꯗꯕ ꯃꯤ ꯍꯧꯖꯤꯛ ꯅꯣꯕꯦꯝꯕꯔ ꯊꯥ ꯌꯧꯗ꯭ꯔꯣꯕꯅꯤꯅ, ꯀꯩꯅꯣ ꯇꯧꯔꯦ, ꯔꯥꯅꯤ ꯐꯤꯗꯨꯞꯁꯦ ꯂꯩꯕ ꯌꯥꯅꯤ꯫ ꯁꯤꯒ ꯐꯖꯕ ꯃꯆꯨ ꯂꯩ꯫ ꯁꯤꯃꯥꯏ ꯐꯅꯦꯛ ꯂꯩꯔꯦ꯫ ꯑꯁ, ꯋꯥꯎ, ꯁꯦꯠꯅꯤꯅ ꯁꯦ꯫ ꯁꯤꯁꯨ ꯃꯆꯨꯁꯤ ꯂꯣꯏ ꯂꯣꯏ ꯐꯖꯕ ꯃꯆꯨ ꯉꯥꯛꯇꯅꯤ꯫ ꯋꯥꯎ, ꯁꯤꯁꯨ ꯐꯖꯩꯅꯦ꯫ ꯃꯥꯅ ꯕꯣꯔꯗꯔꯁꯦ ꯁꯥꯡ ꯁꯥꯡꯅ ꯄꯤꯔꯦꯀꯣ, ꯃꯥꯒꯤ ꯀꯩ ꯍꯥꯏꯇꯥꯔꯦ, ꯑꯥꯆꯣꯜꯁꯦ꯫ ꯁꯤ ꯀꯛꯇꯣꯏꯔꯣ? ꯁꯤ ꯁꯤ ꯀꯩꯅꯣ ꯁꯤ? ꯑꯗꯨ ꯖꯣꯡꯒꯝꯗꯩ ꯁꯥꯔꯛꯄꯩ ꯀꯛꯇꯕ꯫ ꯑꯣ, ꯖꯣꯡꯒꯝꯗꯩ ꯁꯥꯔꯛꯄꯩ ꯀꯛꯇꯕ꯫ ꯑꯁꯤ ꯌꯥꯝ ꯁꯤꯝꯄꯜꯗ, ꯑꯆꯝꯕ, ꯑꯗꯩ ꯂꯦꯇꯦꯁ꯫ ꯂꯦꯇꯦꯁ ꯃꯣꯏꯔꯥꯡ ꯊꯣꯛꯄ꯭ꯔꯥ? ꯑꯣ, ꯑꯣ, ꯊꯣꯛꯏ꯫ ꯃꯣꯏꯔꯥꯡꯁꯨ ꯊꯣꯛꯏ꯫ ꯁꯤ ꯂꯦꯇꯦꯁ ꯉꯥꯛꯇꯅꯤ꯫ ꯑꯆꯝꯕ꯫ ꯃꯤ ꯍꯧꯖꯤꯛꯀꯥꯟꯗ ꯌꯥꯝ ꯑꯆꯝꯕ ꯑꯆꯝꯕ ꯄꯥꯝꯕꯗꯣ, ꯑꯗꯨꯅ ꯑꯆꯝꯕꯁꯨ ꯂꯩ, ꯑꯌꯥꯛꯄ ꯃꯆꯨꯁꯨ ꯁꯤꯁꯨ ꯂꯩ꯫ ꯔꯦꯗꯁꯤꯁꯨ ꯐꯖꯩ꯫ ꯑꯗꯨꯅꯤ ꯍꯧꯖꯤꯛꯇꯒꯤ ꯄꯨꯖꯥꯒꯤ ꯁꯣꯞꯄꯤꯡꯒ ꯂꯨꯍꯣꯡꯕꯒꯤ ꯁꯣꯞꯄꯤꯡ ꯌꯥꯎꯅꯕ ꯃꯤꯗꯤ ꯂꯨꯍꯣꯡꯕꯒꯤ ꯃꯇꯝꯁꯨ ꯂꯥꯛꯑꯦꯅ꯫ ꯑꯗꯣ ꯀꯩꯅꯣꯅꯤ ꯍꯥꯏꯕ, 2 ꯏꯟ 1 ꯁꯤꯒ ꯂꯣꯏ ꯐꯪꯒꯅꯤ꯫ ꯑꯉꯥꯡꯕ ꯑꯐꯨꯠꯄ ꯉꯥꯛꯇꯅꯤ ꯁꯤ ꯔꯥꯅꯤ ꯃꯌꯥꯝꯁꯦ꯫ ꯑꯐꯨꯠꯄ ꯔꯥꯅꯤ ꯍꯥꯏ ꯁꯤꯁꯦ ꯃꯌꯥꯝ, ꯕꯣꯔꯗꯔꯁꯨ ꯔꯦꯗꯅ ꯇꯧꯔꯤ ꯁꯤꯒ꯫ ꯑꯗꯩ ꯃꯣꯏꯔꯥꯡꯁꯦ ꯔꯦꯗꯅ ꯊꯣꯛꯏ ꯁꯤꯁꯦ꯫ ꯃꯅꯤꯄꯨꯔ, ꯀꯁꯥꯔ, ꯒꯨꯋꯥꯍꯥꯇꯤ ꯂꯣꯏꯅꯗꯤ ꯆꯠꯂꯣ, ꯑꯁꯤꯒ ꯁꯦꯝ ꯄ꯭ꯔꯥꯏꯁꯇ ꯐꯪꯒꯅꯤ ꯍꯥꯏꯗꯣ꯫ ꯐꯤꯁꯨ ꯑꯐꯕ꯫ ꯐꯤꯁꯨ ꯑꯐꯕ ꯀ꯭ꯋꯥꯂꯤꯇꯤꯒꯤ ꯑꯣꯏꯅꯤ꯫ ꯑꯐꯨꯠꯄ ꯃꯨꯒꯥ ꯍꯥꯏꯇꯥꯔꯦ ꯁꯤꯒ꯫ ꯁꯤ ꯌꯥꯝ ꯆꯝꯅ ꯐꯖꯩꯅꯦ ꯁꯤꯁꯨ꯫ ꯋꯥꯎ, ꯑꯁꯤꯗꯤ ꯕꯦꯁ ꯇꯥꯔꯦ ꯍꯥꯏꯗ ꯃꯆꯨꯁꯦ꯫ ꯂꯣꯏ ꯐꯖꯩꯅꯦ ꯃꯆꯨꯁꯤꯡꯁꯦ꯫ ꯑꯗꯨꯅ ꯆꯝꯅ ꯐꯖꯩ ꯑꯗꯨꯅ꯫ ꯁꯤꯒꯤ ꯂꯣꯏ ꯅꯈꯣꯏꯅ ꯐꯅꯦꯛ ꯂꯣꯏ ꯐꯪꯒꯅꯤ꯫ ꯑꯁꯤꯒ ꯂꯣꯏꯅꯅ ꯐꯅꯦꯛꯁꯨ ꯂꯣꯏ ꯐꯪꯒꯅꯤ, ꯑꯄꯥꯝ ꯑꯄꯥꯝꯕ꯫ ꯐꯖꯩꯌꯦ꯫ ꯍꯧꯖꯤꯛ ꯄꯨꯖꯥꯗ ꯂꯥꯛꯑꯗꯤ ꯅꯤꯉꯣꯜ ꯆꯥꯛꯀꯧꯕꯒꯤ, ꯂꯨꯍꯣꯡꯕꯒꯤ ꯃꯇꯝꯒꯤ ꯁꯤꯖꯟꯒꯤꯅꯦ ꯑꯣꯐꯔ ꯆꯠꯂꯤ꯫ ꯁꯤ ꯑꯅꯧꯕ ꯐꯖꯕ ꯃꯆꯨꯅꯤ꯫ ꯑꯁꯤ ꯌꯥꯝ ꯑꯅꯧꯕ ꯁꯤ ꯎꯕꯗ ꯕ꯭ꯂꯨꯏꯁ ꯂꯥꯛꯏꯀꯣ, ꯅꯠꯇꯦ, ꯒ꯭ꯔꯤꯟꯅꯦꯕ ꯁꯤꯁꯦ꯫ ꯑꯉꯛꯄꯅꯤ ꯃꯆꯨꯁꯦ꯫ ꯚꯤꯗꯤꯑꯣꯗ ꯃꯥꯅꯦ ꯀꯩꯅꯣ ꯑꯣꯏ, ꯃꯆꯨꯁꯦ ꯀꯦꯃꯦꯔꯥꯗꯅ ꯄꯨꯔꯥ ꯕ꯭ꯂꯨ ꯂꯥꯛꯏꯅꯦ꯫ ꯕꯠ ꯃꯥꯁꯦ ꯒ꯭ꯔꯤꯟꯅꯤꯀꯣ ꯃꯌꯥꯝ, ꯃꯥꯁꯦ ꯒ꯭ꯔꯤꯟꯅꯤ꯫ ꯒ꯭ꯔꯤꯟꯁꯦ ꯑꯩꯈꯣꯏ ꯈꯣꯡꯗ꯭ꯔꯨꯝ ꯃꯀꯨꯗꯒ ꯌꯥꯛꯁꯟꯕ꯫ ꯈꯣꯡꯗ꯭ꯔꯨꯝ ꯃꯀꯨꯗ ꯌꯥꯛꯁꯟꯕ ꯃꯆꯨꯅꯤ ꯁꯤꯁꯦ꯫ ꯑꯩ ꯃꯅꯨꯡꯗꯩ ꯌꯦꯡꯍꯟꯒꯦ꯫ ꯑꯗꯩ ꯀꯔꯤꯒꯤ ꯁꯨꯃꯥꯏꯅ ꯑꯣꯏꯅꯣ ꯈꯪꯗꯦ, ꯇꯣꯇꯦꯂꯤ ꯀꯩꯅꯣ ꯆꯦꯟꯖ ꯑꯣꯏꯅꯦ ꯃꯆꯨꯁꯦ꯫ ꯑꯗꯨꯅ ꯐꯣꯇꯣꯗ ꯎꯔꯒ, ꯚꯤꯗꯤꯑꯣꯗ ꯎꯔꯒꯅꯦ, "ꯁꯤꯃ ꯄꯥꯝꯃꯤ, ꯁꯤꯃ ꯊꯔꯝꯃꯨ ꯑꯩꯒꯤ", ꯑꯗꯨꯃꯥꯏꯅ ꯍꯥꯏꯒꯅꯨ꯫ ꯃꯥꯅꯦ, ꯂꯥꯛꯑꯒꯅꯦ ꯃꯁꯥꯅ ꯌꯦꯡꯉꯒ ꯑꯄꯥꯝꯕꯗꯣ ꯂꯩꯕꯅ ꯐꯩꯌꯦꯕ꯫ ꯅꯠꯇꯦ, ꯃꯆꯨꯁꯦ ꯀꯩꯅꯣ, ꯂꯥꯏꯠꯀꯤ ꯃꯆꯨ, ꯀꯦꯃꯦꯔꯥꯒꯤ ꯃꯆꯨꯗꯅ ꯑꯣꯜꯂꯤ꯫ ꯑꯁꯤ ꯃꯌꯥꯝ ꯈꯪꯉꯨꯁꯦ, ꯄꯨꯔꯥ ꯕ꯭ꯂꯨ ꯅꯠꯇꯦꯀꯣ, ꯁꯦ ꯒ꯭ꯔꯤꯟꯅꯤ, ꯈꯣꯡꯗ꯭ꯔꯨꯝ ꯃꯀꯨꯒꯤ ꯃꯆꯨꯅꯤ ꯁꯤꯁꯦ꯫ ꯁꯤ ꯕ꯭ꯂꯨꯅꯤꯗꯤ ꯈꯟꯕꯤꯒꯅꯨ꯫ ꯃꯆꯨꯁꯦ ꯁꯤ ꯎꯔꯁꯨ ꯕ꯭ꯂꯨꯗꯤ ꯅꯠꯇꯦꯀꯣ꯫ ꯒ꯭ꯔꯤꯟ ꯂꯥ ꯃꯆꯨ ꯍꯥꯏꯇꯥꯔꯦꯅꯦ, ꯈꯔ ꯈꯔ ꯆꯠꯂꯤ꯫ ꯁꯤꯕꯨ ꯀꯌꯥꯝ ꯐꯖꯅ ꯕ꯭ꯂꯨ ꯕꯥ, ꯁꯤꯅꯤ ꯀꯦꯃꯦꯔꯥꯒꯤ ꯀꯩꯅꯣꯒꯤ ꯂꯥꯏꯠꯀꯤ ꯄꯥꯋꯔꯁꯦ ꯇꯣꯇꯦꯂꯤ ꯆꯦꯟꯖ ꯑꯣꯏ꯫ ꯃꯨꯒꯥ ꯁꯨꯠ ꯌꯦꯡꯍꯟꯒꯦ ꯍꯧꯖꯤꯛ꯫ ꯍꯧꯖꯤꯛꯅ ꯃꯨꯒꯥꯒꯤ ꯁꯨꯠ ꯌꯦꯡꯁꯤ꯫ ꯄꯨꯖꯥꯗꯁꯨ ꯃꯤꯅꯅꯦ ꯍꯧꯖꯤꯛ ꯀꯣꯏꯕꯗ, ꯄꯨꯖꯥ ꯀꯣꯏꯕꯗ ꯃꯤ ꯈꯔꯅ ꯃꯨꯒꯥ ꯁꯨꯠꯁꯨ ꯂꯩꯅꯩꯅ, ꯑꯗꯨꯒꯤ ꯃꯌꯥꯝ ꯑꯃꯁꯨ ꯂꯥꯛꯏ ꯁꯤꯒꯤ ꯑꯣꯐꯔ꯫ ꯄꯨꯖꯥꯒꯤ ꯗ꯭ꯔꯦꯁ, ꯑꯩꯈꯣꯏ ꯃꯤꯇꯩꯅꯤꯅ ꯃꯤꯇꯩꯒꯤ ꯗ꯭ꯔꯦꯁꯁꯦ ꯁꯦꯠꯂꯤ ꯂꯥꯏ ꯈꯨꯔꯨꯝꯕꯗ꯫ ꯈꯨꯗꯨꯞ 6.5ꯒꯤ꯫ ꯈꯨꯗꯨꯞ 6.5ꯒꯤ ꯐꯤꯅꯤꯁꯦ, ꯁꯥꯡꯗ꯭ꯔꯥ ꯌꯦꯡꯉꯨꯁꯦ ꯃꯌꯥꯝ꯫ ꯁꯦ꯫ ꯑꯗꯣ ꯑꯇꯦꯟꯕꯗꯣ ꯅꯠꯇꯦꯕ꯫ ꯁꯦ꯫ ꯈꯨꯗꯨꯞ 6.5ꯒꯤ꯫ ꯈꯨꯗꯨꯞ 6.5ꯅꯤ ꯍꯥꯏꯌꯣ ꯀꯟꯅ꯫ ꯈꯨꯗꯨꯞ 6.5꯫ ꯈꯨꯗꯨꯞ 6.5 ꯑꯁꯥꯡ ꯑꯁꯥꯡꯕꯅꯦꯕ ꯁꯤꯁꯦ꯫ ꯑꯩꯈꯣꯏ ꯃꯨꯒꯥꯒꯤ ꯁꯦꯠꯀꯤ ꯐꯤꯗꯤ ꯂꯨꯞꯅ ꯃꯥꯅꯦ ꯀꯩꯅꯣ ꯑꯣꯏꯅ ꯄꯤꯛꯅꯩꯅ꯫ ꯑꯗꯣ ꯍꯧꯖꯤꯛ ꯀꯩꯅꯣ ꯘꯥꯒ꯭ꯔꯥ ꯇꯥꯏꯞꯇꯁꯨ, ꯂꯦꯍꯦꯡꯒꯥꯒꯤ ꯇꯥꯏꯞꯇꯁꯨ ꯁꯨꯃꯥꯏꯅ ꯌꯦꯞꯁꯟꯅ ꯁꯦꯠꯅꯔꯦꯕ꯫ ꯑꯧ꯫ ꯁꯤ ꯈꯨꯗꯨꯞ 6.5꯫ ꯑꯁꯤꯁꯨ ꯈꯨꯗꯨꯞ 6.5ꯅꯤ ꯐꯤꯗꯨꯞꯁꯦ꯫ ꯏꯅꯐꯤꯁꯨ ꯍꯥꯏꯌꯦ ꯑꯗꯣ ꯐꯤꯗꯨꯞꯁꯨ ꯑꯁꯥꯡꯕꯅꯤ꯫ ꯑꯗ ꯑꯩꯈꯣꯏ ꯑꯇꯩꯗꯤ ꯁꯨꯝꯅꯦ, ꯀꯩꯅꯣ ꯃꯦꯖꯔꯃꯦꯟ ꯇꯧ ꯌꯦꯡꯉꯁꯨ ꯈꯪꯒꯅꯤꯁꯦ꯫ ꯑꯇꯩꯒꯤꯁꯤꯡꯗꯨꯅ ꯈꯔ ꯄꯤꯛꯀꯅꯦꯕ꯫ ꯑꯁꯤꯒꯗꯤ ꯌꯥꯝ ꯁꯥꯡꯅ ꯑꯆꯧꯕꯗꯣ ꯐꯪꯒꯅꯤ ꯃꯤꯇꯩꯒꯤ꯫ ꯀꯩꯅꯣ ꯃꯤ ꯈꯔꯅ ꯑꯣꯔꯗꯔ ꯇꯧꯕꯁꯨ ꯌꯥꯎꯔꯤ ꯑꯁꯥꯡꯕ ꯄꯨꯔꯣꯅ꯫ ꯄꯨꯔꯥ ꯌꯦꯡꯍꯜꯂꯣꯗꯣ ꯑꯗꯨꯗꯣ꯫ ꯑꯗꯣ ꯀꯌꯥ ꯁꯥꯡꯉꯤ ꯌꯦꯡꯉꯨꯁꯦ ꯃꯌꯥꯝ꯫ ꯑꯗꯣ ꯕꯣꯔꯗꯔꯗꯣ ꯎꯠꯄꯨ ꯎꯠꯇ꯭ꯔꯤ ꯅꯪ, ꯄꯨꯔꯥ ꯂꯥꯁ ꯑꯦꯟꯗꯤꯡ ꯐꯥꯎꯅꯦ꯫ ꯑꯗꯨꯗꯤ ꯁꯦ꯫ ꯀꯌꯥ ꯁꯥꯡꯉꯤ ꯌꯦꯡꯉꯨꯁꯦ ꯃꯌꯥꯝ꯫ ꯁꯦ ꯗꯕꯜꯅꯤ, ꯗꯕꯜ꯫ ꯁꯦ ꯕꯣꯠ ꯁꯥꯏꯠꯅꯦꯕ ꯁꯤꯁꯦ, ꯁꯤꯁꯦ, ꯁꯤ꯫ ꯁꯦ, ꯁꯦ꯫ ꯁꯦ, ꯁꯨꯛ ꯌꯥꯝ ꯁꯥꯡꯉꯤꯁꯦ꯫ ꯑꯗꯨꯅꯤ ꯃꯤꯇꯩ ꯐꯤ ꯇꯦꯜꯂꯤ ꯇꯦꯜꯂꯤ ꯍꯥꯏꯅ ꯃꯌꯥꯝꯅ ꯑꯁꯥꯃꯤꯁꯀꯤ ꯆꯥꯗꯣꯔꯒꯗꯣ ꯂꯩꯅꯩꯗꯅ, ꯍꯧꯖꯤꯛ ꯃꯤꯇꯩꯒꯤꯁꯤꯁꯨ ꯑꯁꯤꯒꯤ ꯗꯨꯀꯥꯟꯁꯤꯒꯗꯤ ꯑꯁꯥꯡꯕ ꯉꯥꯛꯇ ꯐꯪꯒꯅꯤ꯫ ꯑꯣꯔꯗꯔ ꯇꯧꯔꯒꯅꯦ ꯑꯁꯤꯒ ꯀꯩꯅꯣ ꯇꯧꯔꯤꯅꯦꯕ꯫ ꯌꯣꯜꯂꯤꯅꯤ꯫ ꯁꯤꯁꯨ ꯈꯨꯗꯨꯞ 6.5ꯒꯤꯅꯤ꯫ ꯁꯦ ꯌꯦꯡꯉꯨꯁꯦ ꯃꯌꯥꯝ꯫ ꯋꯥꯡ ꯆꯥꯎꯕ ꯑꯅꯣꯏꯕ ꯃꯤ ꯂꯩꯔꯒꯁꯨꯅꯦ ꯌꯥꯅꯤ꯫ ꯑꯩꯈꯣꯏ ꯃꯤꯇꯩ ꯐꯤꯁꯦ ꯊꯤꯕꯗ ꯋꯥꯏꯑꯦꯕ, ꯌꯥꯝ ꯑꯁꯥꯡꯕ ꯑꯁꯥꯡꯕ ꯍꯥꯏꯅ꯫ ꯑꯗꯨꯅ ꯈꯪꯅ ꯀꯩ ꯍꯥꯏꯇꯥꯔꯦ, ꯑꯣꯡꯀꯦꯁꯔꯤ, ꯃꯤꯁꯦꯁ ꯑꯣꯡꯀꯦꯁꯔꯤ ꯗꯦꯕꯤꯅ ꯍꯥꯟꯅꯗꯩ ꯈꯪꯉꯦ ꯖꯦ, ꯑꯁꯤ ꯌꯥꯝꯅ ꯗꯤꯃꯥꯟ ꯂꯩ꯫ ꯈꯨꯗꯨꯞ 6.5ꯅꯤ꯫ ꯑꯗꯨꯒꯤ ꯑꯩꯈꯣꯏ ꯃꯥ ꯍꯣꯏ ꯂꯥꯛꯑꯁꯨ ꯑꯁꯥꯡꯕ ꯂꯩꯇ꯭ꯔꯅꯦ ꯊꯤꯕ, ꯑꯗꯨꯗꯤ ꯂꯩꯇꯦ꯫ ꯑꯗꯨꯗꯤ ꯁꯤꯡꯉꯒ ꯁꯥꯕ ꯇꯥꯕ ꯍꯥꯏꯅ ꯍꯥꯏꯕ꯫ ꯑꯗꯨꯃꯥꯏꯅ ꯇꯧꯔꯗꯤ ꯁꯤꯁꯦ ꯄꯨꯔꯛꯑꯅꯤ꯫ ꯃꯨꯒꯥ ꯁꯨꯠꯇꯤ ꯌꯥꯝ ꯂꯩ꯫ ꯃꯨꯒꯥ ꯁꯨꯠ ꯌꯥꯝ ꯂꯩꯁꯦ꯫ ꯍꯧꯖꯤꯛꯁꯨ ꯂꯩꯔꯤ꯫ ꯒꯔꯝ ꯒꯔꯝ ꯁꯤꯡꯒꯔꯥ ꯖꯤꯂꯦꯕꯤ ꯑꯗꯨꯃꯥꯏꯅ ꯐꯇꯥꯐꯠ ꯂꯣꯏꯈꯤ ꯃꯥꯒꯤ ꯗꯨꯀꯥꯟꯁꯤꯒ꯫ ꯅꯦꯛꯁ ꯇꯥꯏꯝ ꯂꯥꯛꯑꯗꯤ ꯐꯪꯗꯦ꯫ ꯑꯩ ꯑꯋꯣꯏꯕꯒꯤ ꯍꯥꯏꯔꯤꯅꯤ ꯁꯤꯁꯦ꯫ ꯁꯤ ꯌꯥꯝ ꯐꯖꯕꯅꯦ꯫ ꯁꯤ ꯆꯝꯅ ꯐꯖꯩ ꯁꯤꯁꯦ꯫ ꯀꯩ ꯀꯂꯔ? ꯑꯣ, ꯃꯤꯠꯇꯦ꯫ ꯑꯁꯤꯗꯤ ꯑꯩꯈꯣꯏꯒꯤ ꯈꯥꯃꯦꯟ ꯃꯆꯨ ꯍꯥꯏꯇꯥꯔꯦ꯫ ꯈꯥꯃꯦꯟ ꯃꯄꯥꯟ ꯃꯆꯨ ꯍꯥꯏꯇꯥꯔꯦ꯫ ꯁꯤꯁꯨ ꯐꯖꯩ꯫ ꯌꯥꯝ ꯐꯖꯕꯅꯦ ꯁꯦ꯫ ꯆꯝꯅ ꯐꯖꯩ꯫ ꯁꯤꯅ ꯐꯅꯦꯛ ꯐꯩꯕꯥꯛ ꯃꯨꯒꯥꯅꯤ꯫ ꯑꯩꯉꯣꯟꯗ ꯁꯤ ꯐꯅꯦꯛꯁꯦ ꯀꯅꯥꯒꯨꯝꯕ ꯒꯤꯐ ꯑꯃ ꯄꯤꯈ꯭ꯔꯦ꯫ ꯁꯤ ꯃꯆꯨꯒꯤꯁꯦ ꯌꯥꯝ ꯂꯩ꯫ ꯄꯨꯝꯅꯃꯛꯇꯤ ꯍꯥꯡꯕꯁꯦ ꯋꯥꯔꯅꯤ꯫ ꯄꯨꯝꯅꯃꯛꯁꯤ ꯌꯦꯡꯍꯜꯂꯔꯣꯏꯒꯦꯀꯣ, ꯁꯥꯡꯅ ꯃꯇꯝꯁꯦ ꯌꯥꯝꯅ ꯂꯧꯔꯅꯤ꯫ ꯁꯤ ꯆꯝꯅ ꯂꯣꯏ ꯐꯖꯩ꯫ ꯁꯧꯒ꯭ꯔꯤ ꯃꯄꯥꯟ꯫ ꯁꯧꯒ꯭ꯔꯤ ꯃꯄꯥꯟꯒꯤ ꯃꯆꯨꯅꯦ ꯀꯩꯅꯣ ꯐꯤ ꯁꯦ꯫ ꯃꯌꯥꯝꯁꯦ ꯄꯨꯖꯥ ꯁꯣꯄꯤꯡ ꯇꯧꯕꯤꯕ ꯂꯥꯛꯑꯣ꯫ ꯅꯤꯉꯣꯜ ꯆꯥꯛꯀꯧꯕꯒꯤꯁꯨ, ꯂꯨꯍꯣꯡꯕꯒꯤ ꯁꯤꯖꯟꯁꯨ ꯌꯧꯔꯦ꯫ ꯃꯌꯥꯝ ꯃꯧꯒꯤꯁꯨ ꯂꯩꯕ ꯌꯥꯅꯤ, ꯃꯁꯥꯒꯤꯁꯨ ꯂꯩꯕ ꯌꯥꯅꯤ, ꯒꯤꯐ ꯄꯤꯅꯕꯒꯤꯁꯨ ꯌꯥꯒꯅꯤ꯫ ꯌꯥꯝ ꯐꯖꯔꯦ꯫ ꯁꯤꯒꯤ ꯑꯣꯔꯦꯟꯖꯁꯤꯁꯨ ꯌꯥꯝ ꯐꯖꯕꯅꯦ꯫ ꯌꯥꯝ ꯐꯖꯩ, ꯆꯝꯅ ꯐꯖꯩꯕꯣ꯫ ꯂꯣꯏ ꯄꯥꯝꯃꯤ꯫ ꯅꯨꯡꯇꯤꯒꯤ ꯄꯨꯔꯥ ꯄꯨꯔꯥ ꯑꯃꯃꯝ ꯁꯦꯠꯂꯦ ꯑꯦꯗꯚꯔꯇꯥꯏꯁ ꯇꯧ꯫ ꯂꯣꯏ ꯁꯥꯡꯉꯤꯀꯣ ꯃꯌꯥꯝ ꯁꯤꯁꯦ꯫ ꯐꯅꯦꯛꯁꯤꯁꯨ ꯄꯥꯝꯃꯒ ꯁꯤꯒꯤ ꯁꯨꯝꯅꯦ ꯇꯥꯏꯔꯒ ꯄꯨꯕ ꯌꯥꯅꯤ꯫ ꯔꯥꯅꯤ ꯐꯤꯁꯤꯁꯨ ꯇꯥꯏꯔꯒ ꯂꯩꯔꯒ ꯇꯥꯏꯔꯒ ꯄꯨꯕ ꯌꯥꯅꯤ꯫ ꯂꯧꯒꯦ, ꯂꯧꯒꯦ꯫ ꯃꯥꯅꯦ ꯈꯨꯗꯛꯇ, ꯏꯃꯤꯗꯤꯌꯦꯠ꯫ ꯁꯤꯒꯤ ꯕ꯭ꯂꯨꯁꯤꯁꯨ ꯌꯥꯝ ꯋꯥꯎ, ꯁꯤ ꯕ꯭ꯂꯨꯁꯦ ꯋꯥꯎ, ꯋꯥꯎ ꯍꯥꯏꯗꯨꯅꯤ꯫ ꯑꯉꯧꯕ ꯃꯤꯗꯗꯤ ꯌꯥꯝ ꯐꯖꯔꯅꯤ꯫ ꯑꯩꯉꯣꯟꯗꯁꯨ ꯐꯖꯩ꯫ ꯑꯩꯉꯣꯟꯗꯗꯤ ꯐꯖꯔꯔꯣꯏ꯫ ꯁꯤ ꯃꯆꯨꯁꯦ ꯉꯧꯁꯣꯛ ꯉꯧꯕ ꯃꯤꯅ ꯁꯦꯠꯀꯗꯕꯅꯤ꯫ ꯑꯩꯈꯣꯏꯒꯤ ꯃꯤꯅꯗꯤ ꯌꯥꯎꯗ꯭ꯔꯦ ꯍꯥꯏꯗꯣ ꯁꯤ꯫ ꯁꯤꯁꯨ ꯐꯖꯩ꯫ ꯌꯥꯝꯅ ꯕ꯭ꯂꯨ ꯀꯂꯔꯗ ꯄꯥꯝꯕ ꯃꯤꯁꯤꯡꯗꯣ ꯁꯤꯒꯤ ꯁꯦꯠ ꯁꯦꯠ ꯂꯣꯏ ꯐꯪꯒꯅꯤ꯫ ꯑꯁꯤ ꯈꯨꯗꯨꯞ 6.5꯫ ꯁꯤꯁꯨ ꯈꯨꯗꯨꯞ 6.5꯫ ꯁꯤ ꯀꯂꯔꯁꯦ ꯄꯥꯝꯃꯒ ꯂꯥꯛꯑꯣ꯫ ꯍꯧꯖꯤꯛ ꯑꯩꯅ ꯁꯧꯒ꯭ꯔꯤ ꯃꯄꯥꯟꯗ ꯀꯣꯐꯤꯅ ꯀꯣꯠꯄ꯫ ꯁꯧꯒ꯭ꯔꯤ ꯃꯄꯥꯟꯗ ꯀꯣꯐꯤꯅ ꯀꯣꯠꯄ꯫ ꯑꯗꯨꯒꯤ ꯐꯅꯦꯛ ꯁꯦꯠ ꯁꯦꯠꯅꯤ꯫ ꯑꯁꯤꯁꯨ ꯈꯨꯗꯨꯞ 6.5꯫ ꯑꯁꯤꯁꯨ ꯌꯥꯝ ꯐꯖꯩꯌꯦ꯫ ꯈꯨꯗꯨꯞ 6.5꯫ ꯑꯁꯥꯡꯕꯅꯤ꯫ ꯁꯥꯡꯉꯤ ꯁꯤꯁꯨ꯫ ꯃꯌꯥꯡꯅ ꯂꯧꯔꯁꯨ꯫ ꯂꯣꯏ ꯃꯨꯒꯥ ꯐꯤ ꯀꯧꯔꯤꯀꯣ ꯁꯦ? ꯁꯤꯜꯛ ꯉꯥꯛꯇꯅꯤ꯫ ꯑꯣ, ꯁꯤꯜꯛ ꯉꯥꯛꯇ꯫ ꯄꯤꯌꯣꯔ ꯁꯤꯜꯛ ꯉꯥꯛꯇꯅꯤ꯫ ꯄꯤꯌꯣꯔ ꯁꯤꯜꯛ꯫ ꯁꯦ ꯐꯖꯗ꯭ꯔꯗꯤ ꯌꯦꯡꯉꯨ꯫ ꯑꯁꯤ ꯀꯂꯔꯁꯦ ꯗꯤꯞ ꯀꯂꯔꯅꯤꯀꯣ꯫ ꯁꯤꯁꯨ ꯀꯦꯃꯦꯔꯥꯗ ꯎꯕꯗꯨꯒ ꯀꯩꯅꯣ ꯑꯣꯏꯅꯤ, ꯈꯔ ꯂꯥꯏꯠ ꯂꯥꯏꯠ ꯑꯣꯏꯅꯤ, ꯗꯤꯞ ꯗꯤꯞꯅꯤ꯫ ꯁꯤ ꯃꯣꯔꯣꯛ ꯑꯀꯥꯕ ꯃꯆꯨ꯫ ꯁꯤꯅ ꯃꯤꯇꯩꯅ ꯃꯣꯔꯣꯛ ꯑꯀꯥꯕ ꯃꯆꯨ꯫ ꯑꯃꯨꯛꯈꯛ ꯑꯩꯈꯣꯏ ꯐꯦꯟꯁꯤ ꯕꯖꯥꯔ ꯆꯠꯂꯨꯏꯌꯦꯕ꯫ ꯃꯤꯁꯤꯡꯗꯣꯅꯦ, ꯃꯌꯥꯡꯁꯤꯡꯗꯣ ꯍꯥꯏꯕ ꯍꯩ, "ꯃꯣꯔꯣꯛ ꯑꯀꯥꯕ ꯃꯆꯨ" ꯍꯥꯏ꯫ ꯅꯣꯛꯅꯤꯡꯕ꯫ ꯁꯤꯅꯅꯦ, ꯑꯩꯈꯣꯏꯒꯤ ꯂꯩꯍꯥꯎ ꯃꯆꯨꯗ ꯑꯃꯨꯕꯅ ꯀꯣꯠꯄ꯫ ꯂꯩꯍꯥꯎ ꯃꯆꯨꯗ ꯑꯃꯨꯕꯅ ꯀꯣꯠꯄ꯫ ꯁꯤꯁꯤ ꯌꯦꯡꯉꯨꯁꯦ ꯃꯌꯥꯝ꯫ ꯑꯁꯤꯁꯤ ꯀꯩꯅꯣ ꯅꯠꯇꯦ, ꯃꯣꯏꯔꯥꯡ ꯆꯃꯟ ꯅꯠꯇꯦ, ꯁꯤ ꯆꯔꯣꯏ ꯃꯃꯩ꯫ ꯑꯩꯈꯣꯏꯗꯤ ꯁꯤ ꯆꯔꯣꯏ ꯃꯃꯩ ꯀꯧꯔꯤꯀꯣ꯫ ꯑꯁꯤ ꯃꯣꯏꯔꯥꯡ ꯃꯈꯜ ꯑꯅꯤ ꯂꯩ꯫ ꯑꯅꯤ ꯂꯩ, ꯁꯥꯏꯠ ꯁꯥꯏꯠꯇꯁꯨ ꯑꯃ ꯂꯩ꯫ ꯑꯁꯤꯅ ꯆꯔꯣꯏ ꯃꯃꯩ ꯂꯩꯔꯦ, ꯑꯃꯅꯁꯨ ꯆꯨꯝꯕ ꯑꯩꯈꯣꯏꯒꯤ ꯃꯣꯏꯔꯥꯡ ꯀꯥꯕꯗꯣ ꯂꯩꯔꯦ ꯁꯦ꯫ ꯑꯩꯈꯣꯏꯗꯤ ꯃꯣꯏꯔꯥꯡ ꯀꯥꯕ ꯀꯧꯔꯤ, ꯈꯔꯅ ꯃꯟꯗꯤꯔꯒꯤ ꯗꯤꯖꯥꯏꯟꯅꯦ꯫ ꯋꯥꯎ, ꯑꯗꯨꯁꯨ ꯋꯥꯎꯅꯤꯅꯦ꯫ ꯍꯩꯅꯧ ꯑꯃꯨꯟꯕ ꯃꯆꯨ꯫ ꯍꯥ? ꯍꯩꯅꯧ ꯑꯃꯨꯟꯕ ꯃꯆꯨ꯫ ꯍꯩꯅꯧ ꯑꯃꯨꯟꯕ ꯃꯆꯨ ꯃꯌꯥꯝ꯫ ꯃꯆꯨꯁꯤꯗꯤ ꯀꯃꯟ ꯑꯣꯏꯔꯁꯨ ꯁꯤꯒꯗꯤ ꯌꯥꯝꯅ ꯆꯝꯅ ꯐꯖꯔꯦ꯫ ꯑꯁꯤ ꯃꯆꯨꯗ ꯒ꯭ꯔꯤꯟꯅ ꯑꯌꯥꯝꯕ ꯎꯅꯩꯕ꯫ ꯁꯤ ꯔꯦꯗꯁꯦ ꯌꯥꯝꯅ ꯁꯤꯅ ꯃꯥꯏꯔꯦꯟ ꯔꯦꯌꯔꯅꯤ꯫ ꯃꯕꯨꯛ ꯃꯆꯨ꯫ ꯀꯔꯤ ꯃꯆꯨ? ꯃꯥꯏꯔꯦꯟ ꯃꯕꯨꯛ꯫ ꯃꯥꯏꯔꯦꯟꯒꯤ ꯃꯕꯨꯛꯀꯤ ꯃꯆꯨ꯫ ꯋꯥꯎ꯫ ꯑꯁꯤ ꯃꯨꯒꯥꯁꯦ ꯑꯩꯉꯣꯟꯗ ꯂꯩꯅꯦ꯫ ꯑꯁꯤꯒꯤ ꯀꯂꯔꯁꯦ ꯆꯞ ꯃꯥꯟꯅꯩ ꯐꯅꯦꯛꯁꯦ꯫ ꯃꯥꯏꯔꯦꯟ ꯃꯕꯨꯛꯀꯤ ꯃꯆꯨ ꯍꯥꯏꯗꯣ ꯌꯦꯡꯉꯨ꯫ ꯐꯖꯗ꯭ꯔꯥ ꯌꯦꯡꯉꯨ꯫ ꯁꯤꯅ ꯑꯩꯈꯣꯏ ꯆꯥꯍꯧ ꯃꯆꯨ꯫ ꯑꯣ, ꯑꯁꯤꯅ ꯆꯥꯍꯧ ꯃꯆꯨ꯫ ꯆꯥꯍꯧ ꯃꯨꯕꯤꯒꯤ ꯃꯆꯨ, ꯍꯥꯏꯗꯤ ꯂꯥꯏꯠ ꯄꯤꯡꯛꯇꯣ꯫ Light pink. ꯈꯤꯔ ꯍꯧꯔꯒ ꯃꯆꯨꯗꯣ ꯂꯥꯛꯄꯗꯣ, ꯁꯤꯅꯤꯁꯦ꯫ ꯁꯤꯁꯦ꯫ ꯃꯥꯒꯤ ꯐꯅꯦꯛ꯫ ꯑꯁꯤꯁꯨ ꯈꯔ ꯂꯥꯏꯠ ꯑꯣꯏꯔꯦꯀꯣ, ꯎꯕꯗ ꯋꯥꯎꯔꯦ ꯀꯩꯅꯣꯗ, ꯀꯦꯃꯦꯔꯥꯗꯒꯤ꯫ ꯑꯗꯨꯗꯤ ꯃꯁꯤꯁꯨ ꯐꯅꯦꯛꯁꯦ ꯑꯝꯇ ꯗꯤꯞꯅꯦꯕ꯫ ꯁꯤ ꯑꯩ ꯊꯨꯞꯄꯒ ꯑꯗꯨꯝ ꯌꯦꯡꯍꯜꯂꯁꯤ꯫ ꯃꯅꯦ, ꯑꯗꯣ ꯁꯨꯃꯥꯏ ꯃꯆꯨ ꯂꯥꯛꯏꯁꯦ꯫ ꯁꯨꯃꯥꯏ ꯃꯆꯨꯅꯤ꯫ ꯁꯨꯃꯥꯏ ꯉꯧꯁꯣꯛ ꯉꯧꯗꯦꯕ꯫ ꯁꯨꯃꯥꯏ ꯃꯆꯨꯅꯤ ꯂꯥꯛꯏꯁꯦ꯫ ꯁꯤꯅꯅꯦ ꯍꯧꯖꯤꯛꯀꯥꯟꯒꯤ ꯐꯨꯜ ꯋꯥꯔꯛ꯫ ꯐꯨꯜ ꯋꯥꯔꯛ꯫ ꯈ꯭ꯋꯥꯏ ꯃꯈꯥꯒꯤ ꯐꯅꯦꯛ ꯕ꯭ꯂꯨ ꯀꯂꯔ ꯃꯄꯥꯟ ꯅꯥꯏꯕ꯫ ꯁꯤ ꯐꯖꯩꯅꯦ ꯁꯤꯁꯦ꯫ ꯑꯁꯤꯁꯦ ꯔꯥꯅꯤ ꯐꯤꯔꯥ? ꯔꯥꯅꯤ꯫ ꯁꯥꯡꯉꯤꯅꯦ ꯁꯤꯁꯨ꯫ ꯔꯥꯅꯤ ꯈꯔꯅꯦ ꯃꯔꯛ ꯑꯁꯤꯒꯤ ꯐꯅꯦꯛꯅ ꯁꯤꯗ ꯂꯩꯔꯦ꯫ ꯑꯣ, ꯃꯥꯏ ꯐꯅꯦꯛ ꯐꯖꯩ ꯁꯤꯁꯨ꯫ ꯁꯤꯁꯨ ꯂꯧꯕ ꯌꯥꯏ꯫ ꯁꯤꯁꯨ ꯂꯧꯕ ꯌꯥꯅꯤ, ꯁꯤꯁꯨ ꯂꯧꯕ ꯌꯥꯅꯤ꯫ ꯃꯥꯒꯤ ꯐꯅꯦꯛꯁꯦ ꯁꯤ ꯔꯥꯅꯤ ꯐꯤꯒꯤ꯫ ꯕꯣꯔꯗꯔꯒꯁꯤꯁꯨ꯫ ꯁꯤ ꯂꯩꯔꯦ꯫ ꯑꯗꯨꯁꯨ ꯔꯥꯅꯤꯔꯣ? ꯁꯤꯁꯨ ꯔꯥꯅꯤ꯫ ꯋꯥꯎ, ꯁꯤꯁꯨ ꯐꯖꯩ ꯌꯦꯡꯉꯨ꯫ ꯕꯣꯔꯗꯔꯒꯁꯦ ꯐꯖꯩ꯫ ꯃꯥꯅꯦ, ꯁꯨꯃꯥꯏ ꯑꯩꯈꯣꯏꯗꯤ ꯃꯣꯔꯅꯥꯏꯕꯤ ꯍꯥꯏ, ꯃꯤꯅ ꯂꯩ ꯐꯅꯦꯛ ꯍꯥꯏ, ꯑꯗꯨꯒꯁꯨ ꯁꯦꯠꯄ ꯌꯥꯏ꯫ ꯃꯥꯒꯤ ꯁꯦꯠ ꯃꯨꯒꯥꯒꯁꯨ ꯁꯦꯠꯄ ꯌꯥꯏ꯫ ꯐꯅꯦꯛꯁꯦ ꯃꯨꯒꯥ ꯐꯅꯦꯛ ꯍꯥꯏ ꯅꯠꯇ꯭ꯔꯣ ꯁꯨꯃꯥꯏꯅ ꯁꯦꯠꯁꯦ? ꯋꯥꯎ, ꯁꯤꯁꯨ ꯐꯖꯔꯦ꯫ ꯐꯖꯕ ꯄꯣꯠ ꯉꯥꯛꯇꯅꯤ ꯁꯤꯒ ꯂꯩꯔꯤꯁꯦ꯫ ꯁꯤ ꯃꯜꯕꯔꯤ꯫ ꯁꯤꯅ ꯃꯜꯕꯔꯤ ꯍꯥꯏꯗꯣ꯫ ꯁꯤꯒ ꯁꯤꯒ ꯄꯥꯕ ꯌꯥꯔꯦ꯫ ꯁꯤꯒ ꯁꯤꯒꯁꯨ ꯁꯤꯝꯄꯜꯗ ꯌꯥꯔꯦ꯫ ꯁꯦ, ꯑꯆꯝꯕ ꯄꯥꯝꯕ ꯃꯤꯅ ꯁꯤꯁꯦ ꯌꯥꯔꯦ꯫ ꯂꯥꯏ ꯈꯨꯔꯨꯝꯕꯒꯤꯗꯤ ꯂꯣꯏ ꯌꯥꯔꯦ, ꯂꯥꯏ ꯈꯨꯔꯨꯝꯕꯒꯤ ꯗ꯭ꯔꯦꯁ꯫ ꯁꯤꯁꯨ ꯌꯦꯡꯉꯨꯁꯦ ꯃꯌꯥꯝ꯫ ꯑꯩꯅ ꯁꯤꯒ ꯌꯦꯡꯍꯜꯂꯤꯁꯦ ꯀꯩꯒꯤꯅꯣ? ꯂꯣꯏ ꯑꯁꯥꯡꯕ ꯐꯤ ꯉꯥꯛꯇꯅꯤ, ꯑꯗꯨꯒꯤꯅꯤ꯫ ꯁꯤꯒ ꯑꯇꯦꯟꯕ ꯌꯥꯎꯗꯦ꯫ ꯂꯣꯏ ꯈꯨꯗꯨꯞ 6.5꯫ ꯁꯤꯒ ꯁꯤꯒ ꯄꯥꯕ ꯌꯥꯔꯦ꯫ ꯁꯤꯒ ꯐꯤ, ꯁꯤꯒ꯫ ꯁꯤꯁꯨ ꯐꯖꯔꯦ꯫ ꯃꯥꯒꯤꯁꯨ ꯐꯅꯦꯛ ꯁꯦꯠ ꯂꯩꯔꯤꯅꯤꯀꯣ꯫ ꯑꯁꯤꯁꯨ ꯒ꯭ꯔꯤꯟꯅꯦꯕ, ꯒ꯭ꯔꯤꯟꯗ ꯕ꯭ꯂꯨ ꯑꯣꯟꯈꯔꯦ ꯃꯥꯁꯦ ꯚꯤꯗꯤꯑꯣꯗ꯫ ꯁꯤ꯫ ꯀꯔꯤꯒꯤ ꯁ꯭ꯋꯥꯏ ꯃꯆꯨꯁꯦ? ꯑꯣ, ꯁꯤꯒ ꯉꯁꯥꯏꯒꯤ ꯁꯤꯒ꯫ ꯁꯤꯒ ꯁꯤꯒꯤ ꯁꯦꯠ ꯐꯖꯩꯅꯦ ꯁꯤꯁꯨ꯫ ꯐꯣꯇꯣꯗ ꯑꯗꯨꯝꯅ, ꯀꯦꯃꯦꯔꯥꯗ ꯑꯗꯨꯝꯅ ꯃꯆꯨꯁꯦ ꯄꯨꯔꯥ ꯑꯅꯤ ꯑꯅꯤ ꯊꯣꯛꯄ ꯃꯥꯟꯈ꯭ꯔꯦ꯫ ꯑꯁꯤꯁꯨ ꯑꯆꯝꯕ ꯄꯤꯆ ꯀꯂꯔꯅꯤ ꯁꯤꯁꯦ꯫ ꯃꯥꯒꯤ ꯐꯅꯦꯛ꯫ ꯁꯤꯁꯨ ꯐꯖꯩꯅ꯫ ꯁꯤꯒ ꯑꯉꯥꯡꯕꯒ ꯄꯥꯕ ꯌꯥꯏ꯫ ꯁꯤꯒ ꯑꯉꯥꯡꯕꯁꯨ ꯌꯥꯏ꯫ ꯁꯤꯗꯤ ꯄꯨꯔꯥ ꯀꯃꯟ ꯃꯆꯨꯅꯤ꯫ ꯁꯣꯝꯗ ꯄꯨꯊꯣꯛꯈꯤꯕꯗꯨꯅ꯫ ꯃꯣꯏ ꯃꯌꯥꯝꯒꯤ ꯑꯄꯥꯝꯕ ꯃꯌꯥꯝ ꯃꯅꯤꯡ ꯊꯨꯡꯅꯕ ꯍꯣꯠꯅꯔꯤ꯫ ꯃꯌꯥꯝꯒꯤ ꯑꯄꯥꯝꯕ ꯃꯅꯤꯡ ꯊꯨꯡꯅꯕ ꯍꯣꯠꯅꯔꯤ꯫ ꯑꯩꯈꯣꯏꯒꯤ ꯀꯩꯅꯣꯁꯤꯅ, ꯑꯣꯅꯔꯁꯤꯅ ꯐꯤ ꯌꯣꯟꯕꯤ ꯍꯥꯏꯇꯥꯔꯦ꯫ ꯃꯤꯇꯩꯒꯤ ꯌꯣꯟꯁꯨ ꯌꯣꯜꯂꯤ꯫ ꯍꯥ? ꯑꯦꯟꯇꯔꯄ꯭ꯔꯦꯅꯔ ꯃꯁꯥ꯫ ꯑꯦꯟꯇꯔꯄ꯭ꯔꯦꯅꯔ, ꯃꯁꯥꯒꯤ ꯗꯨꯀꯥꯟ, ꯃꯁꯥꯒꯤꯅꯤ ꯁꯤꯁꯦ꯫ ꯃꯥ ꯁꯤꯂꯥꯏꯁꯨ ꯇꯧꯔꯤ, ꯃꯤꯁꯨ ꯊꯝꯃꯤ, ꯄ꯭ꯂꯁ ꯀꯩꯅꯣ, ꯐꯤꯁꯨ ꯌꯣꯜꯂꯤ, ꯑꯣꯔꯗꯔꯁꯨ ꯄꯤ, ꯑꯁꯥꯡ ꯑꯁꯥꯡꯕ ꯄꯥꯝꯕ ꯃꯤꯒꯤ꯫ ꯑꯦꯅꯤ ꯗꯤꯖꯥꯏꯟ꯫ ꯑꯦꯅꯤ ꯗꯤꯖꯥꯏꯟ, ꯕ꯭ꯂꯥꯎꯁꯀꯔ, ꯇꯣꯞꯔ, ꯁꯜꯋꯥꯔ, ꯐ꯭ꯔꯣꯛꯁꯨ ꯀꯩꯁꯨ ꯂꯣꯏꯅ ꯗꯤꯖꯥꯏꯟ ꯄꯤ꯫ ꯑꯁꯤ ꯐꯤꯁꯦ ꯀꯔꯤ ꯐꯤ ꯀꯧꯒꯦ ꯁꯤꯒꯤꯁꯤꯗ? ꯑꯗꯨ ꯃꯨꯀꯥ ꯑꯁꯦꯡꯕꯅꯤ꯫ ꯀꯌꯥꯝ ꯀꯌꯥꯝ ꯇꯥꯔꯤꯕ ꯁꯤꯅ? ꯑꯗꯨ ꯅꯣꯏ 3000 ꯄꯤꯕ ꯂꯩ, 3500 ꯄꯤꯕ ꯂꯩ, 4000 ꯄꯤꯕ ꯂꯩ, 4500 ꯄꯤꯕ ꯂꯩ꯫ ꯄꯣꯠ ꯀꯣ ꯂꯪꯗꯨꯒꯤ ꯃꯇꯨꯡ ꯏꯟꯅ꯫ ꯑꯣ꯫ ꯂꯣꯏꯅ ꯂꯥꯛꯀꯅꯤ꯫ ꯑꯁꯤ ꯃꯌꯥꯝ ꯔꯦꯠꯁꯦ ꯂꯣꯏ ꯃꯥꯟꯅꯗꯦ꯫ ꯂꯣꯏꯅ ꯃꯁꯥ ꯃꯁꯥꯒꯤ ꯂꯪꯁꯤꯒꯤ ꯃꯇꯨꯡ ꯏꯟꯅ, ꯐꯤꯒꯤ ꯗꯤꯖꯥꯏꯟꯒꯤ ꯃꯇꯨꯡ ꯏꯟꯅꯅꯦ ꯐꯪꯒꯅꯤ꯫ ꯑꯗꯨꯅ ꯃꯌꯥꯝ, ꯀꯣꯟꯇꯦꯛ ꯅꯝꯕꯔ ꯄꯤꯁꯤꯔꯥ? ꯌꯥꯏ꯫ ꯌꯥꯏ, ꯀꯣꯟꯇꯦꯛ ꯅꯝꯕꯔ ꯄꯤꯒꯦ꯫ ꯅꯣꯏ ꯑꯄꯥꯝꯕ ꯂꯩꯔꯗꯤꯅꯦ, ꯃꯥꯅꯦ, ꯑꯦꯟꯇꯥꯌꯔ ꯅꯣꯔꯠ ꯏꯁꯀꯤ ꯃꯤꯗꯣ ꯂꯥꯛꯄ ꯌꯥꯅꯤ꯫ ꯀꯩꯅꯣ, ꯁꯤꯁꯦ ꯄꯨꯔꯥ ꯒꯨꯋꯥꯍꯥꯇꯤ ꯑꯩꯈꯣꯏꯒꯤ, ꯀꯩ ꯍꯥꯏꯇꯥꯔꯦ, ꯄ꯭ꯔꯣꯄꯔ ꯒꯨꯋꯥꯍꯥꯇꯤꯗ ꯂꯩꯔꯤꯅꯤ꯫ ꯒꯦꯠꯋꯦ ꯑꯣꯐ ꯅꯣꯔꯠ ꯏꯁꯅꯤꯅ ꯃꯌꯥꯝꯁꯦ ꯒꯨꯋꯥꯍꯥꯇꯤꯗ ꯂꯥꯛꯑꯒꯅꯤ ꯃꯁꯥ ꯃꯁꯥꯒꯤ ꯖꯒꯥꯗ ꯆꯠꯂꯤꯗꯣ꯫ ꯃꯅꯤꯄꯨꯔ ꯆꯠꯀꯦꯔꯥ, ꯁꯤꯜꯆꯔ ꯆꯠꯀꯦꯔꯥ, ꯖꯍꯥ ꯖꯒꯥꯗ ꯆꯠꯀꯦꯔꯥ, ꯑꯁꯥꯝꯗ ꯂꯥꯛꯀꯦꯔꯥ, ꯒꯨꯋꯥꯍꯥꯇꯤꯁꯤꯒ ꯂꯥꯛꯑꯒ ꯇꯧꯕꯗꯣ꯫ ꯑꯗꯣ ꯁꯤ ꯑꯦꯠꯂꯤꯁ ꯆꯪꯉꯝꯃꯨꯔ ꯔꯦꯜꯋꯦ ꯁ꯭ꯇꯦꯁꯟꯗꯁꯨ ꯅꯛꯑꯦ, ꯑꯦꯌꯥꯔꯄꯣꯔꯠꯇꯩ ꯂꯥꯛꯑꯁꯨ ꯁꯤ ꯍꯥꯟꯅ ꯀ꯭ꯔꯣꯁ ꯇꯧꯒꯅꯤ, ꯀꯣꯟꯅ ꯑꯁꯣꯝꯗ ꯈꯥꯅꯥꯄꯔꯥ ꯑꯁꯣꯝ ꯆꯠꯈꯤꯗꯣꯏꯗꯣ꯫ ꯑꯗꯨꯅ ꯉꯥꯏꯍꯥꯛꯇꯪ ꯁꯤꯒ ꯄꯣꯊꯥꯕ ꯑꯣꯏꯅ ꯁꯤ ꯌꯦꯡꯕꯤꯌꯨ꯫ ꯂꯧꯕ꯭ꯔꯥ ꯂꯧꯗ꯭ꯔꯥ ꯀꯣꯟꯅ ꯗꯤꯁꯥꯏꯠ ꯇꯧꯔꯣ꯫ ꯑꯩꯈꯣꯏꯅ ꯁ꯭ꯇꯨꯗꯦꯟ ꯀꯥꯎꯟꯁꯦꯂꯤꯡ ꯇꯧꯕꯗ whether you take admission or not ꯍꯥꯏꯗꯣ꯫ ꯑꯗꯨꯒꯤ ꯇꯥꯏꯞꯇ꯫ ꯍꯧꯖꯤꯛ ꯍꯪꯂꯒꯦ꯫ ꯐꯥꯔꯁ ꯃꯥꯏ ꯐꯤ ꯃꯌꯥꯝꯁꯦ ꯑꯁ ꯂꯣꯏ ꯄꯨꯝꯅꯃꯛꯁꯦ ꯊꯥꯡꯅ ꯄꯨ ꯉꯝꯃꯕ ꯑꯣꯏꯔꯗꯤ ꯀꯌꯥꯝ ꯐꯅꯤ ꯍꯥꯏꯗꯣ꯫ ꯑꯩꯈꯣꯏ ꯃꯤꯇꯩ ꯐꯤꯗꯤ ꯀꯩꯅꯣ ꯑꯍꯦꯟꯕ ꯉꯥꯛꯇꯅꯤ, ꯃꯃꯜꯁꯨ ꯂꯣꯏ ꯍꯦꯜꯂꯤ꯫ ꯑꯗꯨꯅ ꯁꯤꯒ ꯂꯥꯛꯑꯒ ꯕꯥꯔꯒꯦꯅꯤꯡ ꯇꯧꯕ ꯌꯥꯅꯤ꯫ ꯃꯌꯥꯝꯗ ꯃꯃꯜꯗꯤ ꯑꯩ ꯍꯥꯏꯔꯣꯏ, ꯑꯣꯜꯃꯣꯁ ꯃꯌꯥꯝꯗꯤ ꯈꯪꯉꯝꯃꯅꯤ꯫ ꯃꯅꯤꯄꯨꯔꯒꯤ ꯃꯤꯁꯨ, ꯁꯤꯜꯆꯔꯗꯁꯨ ꯃꯌꯥꯝ ꯑꯃ ꯂꯩꯅ ꯃꯤꯇꯩ ꯗꯨꯀꯥꯟ꯫ ꯑꯁꯤꯁꯤ ꯀꯩꯒꯤ, ꯀꯌꯥꯝ ꯀꯌꯥꯝꯒꯤ ꯔꯦꯠꯅꯣ? ꯑꯩꯅ ꯇ꯭ꯔꯥꯏ ꯇꯧꯏ ꯏꯆꯦ꯫ ꯃꯥꯅ ꯇ꯭ꯔꯥꯏ ꯇꯧꯏ꯫ ꯃꯩꯇꯩꯒꯤ ꯐꯤꯁꯦ ꯃꯌꯥꯝꯕꯨ ꯍꯣꯡꯅ ꯁꯦꯠꯍꯟꯕ ꯉꯝꯕ, ꯃꯌꯥꯝꯕꯨ ꯃꯌꯥꯝꯒꯤ ꯃꯅꯤꯡ ꯊꯨꯡꯍꯟꯕ ꯉꯝꯕ꯫ ꯑꯗꯨ ꯇ꯭ꯔꯥꯏ ꯇꯧꯔꯤ꯫ ꯉꯁꯤ ꯑꯩꯅ ꯁꯤ ꯊꯕꯛ ꯇꯧꯔꯛꯏꯁꯦ ꯑꯦꯔꯥꯎꯟ ꯀꯌꯥꯝ? ꯁ꯭ꯇꯨꯗꯦꯟ ꯂꯥꯏꯐꯇꯩꯅꯤ, 20 ꯌꯔꯁ ꯔꯟꯅꯤꯡ꯫ 20 ꯌꯔꯁ ꯔꯟꯅꯤꯡ ꯁꯤ ꯕꯤꯖꯤꯅꯦꯁꯇ ꯂꯩꯔꯤꯁꯦ꯫ ꯑꯗꯨꯅ ꯃꯌꯥꯝꯒꯤ ꯃꯅꯤꯡ ꯊꯨꯡꯍꯟꯅꯕꯒꯤ ꯌꯥꯔꯒ ꯈꯔ ꯍꯣꯡꯅ ꯄꯤꯅꯕꯒꯤꯅꯦ ꯇ꯭ꯔꯥꯏ ꯇꯧꯔꯤ꯫ ꯇ꯭ꯔꯥꯏ ꯇꯧꯔꯤ ꯍꯧꯖꯤꯛꯐꯥꯎ꯫ I'll try my best. So best of luck. Thank you. Thank you very much. ꯑꯗꯨꯗꯤ ꯊꯝꯃꯒꯦ ꯍꯧꯖꯤꯛ꯫ ꯑꯩ ꯊꯝꯃꯒꯦ, ꯑꯩꯗꯤ ꯊꯝꯕ ꯊꯝꯅꯤꯡꯗꯦ꯫ ꯌꯦꯡꯅꯇ ꯁꯨꯝ ꯂꯩꯅꯤꯡꯉꯦꯕ ꯁ꯭ꯋꯥꯏꯁꯦ꯫ ꯐꯖ ꯐꯖꯕ ꯑꯅꯥꯟꯕ ꯐꯤ꯫ ꯃꯦꯟ ꯊꯤꯡꯗꯤ ꯌꯥꯝ ꯁꯥꯡꯉꯦꯕ ꯐꯤꯁꯤꯡ꯫ ꯑꯩꯒꯤ ꯁꯤꯅꯤ ꯎꯔꯕ ꯃꯌꯥꯝ ꯇꯥꯃꯤꯟꯅꯁꯤ ꯍꯥꯏꯁꯦ꯫ ꯃꯌꯥꯝꯒꯤ ꯑꯄꯥꯝꯕ, ꯃꯌꯥꯝꯒꯤ ꯃꯅꯤꯡ ꯊꯨꯡꯕ ꯑꯗꯨꯗꯣ꯫ ꯑꯋꯥꯕ ꯅꯨꯡꯉꯥꯏꯕ, ꯃꯌꯥꯝꯒꯤ ꯑꯀꯦꯕ ꯀꯦꯗꯕ, ꯆꯠꯅ ꯌꯥꯕ ꯄꯨꯝꯅꯃꯛꯀꯤ꯫ ꯁꯤ ꯂꯥꯛꯑꯒꯁꯨ ꯀꯔꯤꯒ ꯀꯔꯤꯒ ꯁꯦꯠꯂꯒ ꯆꯥꯟꯅꯅꯤ ꯀꯩꯅꯤ ꯑꯗꯨꯒꯁꯨ ꯁꯖꯦꯁꯟ ꯐꯪꯒꯅꯤ꯫ ꯂꯣꯏ ꯍꯩ ꯁꯤꯒ꯫ ꯕ꯭ꯂꯥꯎꯁꯁꯨ ꯂꯦꯇꯦꯁ ꯗꯤꯖꯥꯏꯟꯒꯤ ꯕ꯭ꯂꯥꯎꯁꯁꯨ ꯇꯨꯕ ꯍꯩ ꯁꯤꯒ꯫ ꯂꯣꯏꯅ ꯐꯪꯒꯅꯤ ꯁꯤꯒ꯫ ꯑꯗꯨꯒ ꯑꯩꯈꯣꯏꯒꯤ ꯗꯤꯖꯥꯏꯅꯔ ꯋꯥꯔꯛ꯫ ꯗꯤꯖꯥꯏꯅꯔ ꯋꯥꯔꯛ, ꯃꯥꯁꯦ ꯗꯤꯖꯥꯏꯅꯔꯁꯨꯅꯤ, ꯐꯦꯁꯟ ꯗꯤꯖꯥꯏꯅꯔꯁꯨꯅꯤ꯫ ꯇꯦꯛꯁꯇꯥꯏꯜ ꯇꯝꯃꯛꯄ꯫ ꯗꯤꯖꯥꯏꯅꯤꯡ ꯑꯦꯟ ꯇꯦꯛꯁꯇꯥꯏꯜꯗ ꯃꯥꯅꯦ ꯒ꯭ꯔꯦꯖꯨꯑꯦꯁꯟ ꯇꯧꯔꯛꯏꯔꯣ? ꯗꯤꯖꯥꯏꯅꯤꯡ ꯑꯦꯟ ꯇꯦꯛꯁꯇꯥꯏꯜꯗ ꯒ꯭ꯔꯦꯖꯨꯑꯦꯁꯟ ꯇꯧꯔꯛꯄꯅꯤꯅ ꯐꯤꯒꯤ ꯀ꯭ꯋꯥꯂꯤꯇꯤꯁꯨ ꯃꯥ ꯈꯪꯉꯤ, ꯗꯤꯖꯥꯏꯟꯁꯨ ꯂꯣꯏ ꯈꯪꯉꯤ꯫ ꯑꯗꯣ ꯀꯔꯝꯕꯅ ꯍꯧꯖꯤꯛ ꯌꯥꯝ ꯂꯦꯇꯦꯁ ꯆꯠꯅꯔꯤ ꯑꯗꯨꯁꯨ ꯈꯪꯉꯤ꯫ ꯑꯗꯨꯅ ꯁꯤꯒꯗꯤ ꯅꯨꯡꯉꯥꯏꯔꯦ꯫ ꯐꯔꯦ, ꯑꯗꯣ ꯃꯌꯥꯝ ꯄꯨꯂꯞ Thank you, Sujita. Thanks for coming. ꯃꯌꯥꯝ ꯂꯥꯛꯄꯤꯌꯨ꯫ ꯃꯌꯥꯝ ꯃꯣꯁ welcome. ꯁꯤꯒ ꯕꯨꯇꯤꯛ ꯑꯣꯡꯀꯦꯁꯔꯤ ꯁꯤꯒ ꯂꯥꯛꯄꯤꯌꯨ ꯃꯌꯥꯝ꯫ ꯑꯗꯨꯒ ꯃꯁꯥꯒꯤ ꯑꯄꯥꯝꯕꯗꯣ ꯁꯦꯂꯦꯛ ꯇꯧ꯫ ꯏꯚꯟ ꯀꯂꯔ ꯀꯩꯅꯣꯝ ꯃꯊꯧ ꯇꯥꯏ ꯍꯥꯏꯁꯨꯅꯦ, ꯑꯣꯔꯗꯔ ꯇꯧꯔꯝꯃꯒ ꯆꯠꯄ ꯌꯥꯅꯤ꯫ ꯑꯄꯥꯝꯕ ꯀꯂꯔ ꯀꯝꯕꯤꯅꯦꯁꯟ, ꯂꯣꯏ꯫ ꯃꯣꯏꯔꯥꯡ ꯑꯁꯤꯅ ꯀꯣꯠꯄꯤꯌꯨ, ꯑꯁꯤ ꯃꯆꯨ ꯁꯪꯕꯤꯌꯨ, ꯃꯃꯜ ꯑꯁꯨꯛ ꯇꯥꯍꯟꯕꯤꯌꯨ, ꯂꯣꯏ ꯂꯧꯕ ꯌꯥꯅꯤ꯫ ꯈꯪꯉꯕ ꯃꯌꯥꯝ? ꯂꯣꯏꯅ ꯑꯩꯈꯣꯏꯅ ꯁꯦꯝꯕꯤꯕ ꯌꯥꯏ꯫ ꯂꯣꯏ ꯁꯦꯝꯕꯤ, ꯃꯥ ꯂꯣꯏ ꯇꯧꯕꯤ꯫ ꯃꯨꯀꯥ ꯁꯨꯠꯇ ꯂꯨꯄꯥ 3,500, 4ꯗꯩ ꯍꯧꯔꯦ꯫ ꯃꯨꯒꯥ ꯁꯨꯠ ꯂꯤꯁꯤꯡ ꯀꯩ, 3,500, 4ꯗꯒꯤ ꯁ꯭ꯇꯥꯔꯠ ꯇꯧꯅ ꯇꯤꯜ ꯃꯌꯥꯝ ꯑꯃ ꯖꯥꯝꯕꯣꯛ ꯂꯩ꯫ ꯑꯖꯥꯝꯕ ꯃꯣꯔ ꯗꯦꯟ 10,000 ꯕꯣꯛꯀꯤꯁꯨ ꯂꯩ꯫ 10 ꯁꯤꯅ ꯗꯨꯔꯒꯥ ꯄꯨꯖꯥ ꯂꯥꯏ ꯈꯨꯔꯨꯝꯕꯩ ꯁꯦꯝꯕꯅꯤ꯫ ꯑꯣ, ꯑꯁꯤꯅ ꯂꯥꯏ ꯈꯨꯔꯨꯝꯕꯒꯤ ꯗ꯭ꯔꯦꯁꯅꯤꯁꯦ ꯃꯌꯥꯝ꯫ ꯑꯁꯥꯡꯕ꯫ ꯑꯁꯥꯡꯕꯅꯦ ꯁꯤꯁꯨ꯫ ꯁꯦ, ꯆꯝꯅ ꯐꯖꯩ ꯁꯤꯁꯨ꯫ ꯑꯣꯟꯖꯨ, ꯑꯣꯅꯨ, ꯃꯨꯀꯥ ꯐꯤꯁꯦ ꯑꯝꯇ ꯄꯤꯔꯛꯑꯣ꯫ ꯑꯩꯗꯤ ꯁꯤ ꯀꯣꯏꯕ ꯅꯨꯡꯉꯥꯏꯔꯦ ꯇꯣ, ꯃꯌꯥꯝꯁꯨ ꯅꯨꯡꯉꯥꯏꯔꯝꯒꯅꯤ ꯈꯜꯂꯤ ꯁꯤꯒ꯫ ꯁꯤ ꯗꯨꯀꯥꯟꯁꯤꯒ ꯂꯥꯛꯑꯗꯤ ꯑꯩꯈꯣꯏ ꯀꯂꯔ ꯈꯔ ꯌꯦꯡ, ꯉꯁꯤꯗꯤ ꯂꯣꯏꯅꯃꯛ ꯁꯟꯗꯣꯛꯑꯒ ꯑꯩꯅ ꯌꯦꯡꯊꯕꯅꯤ꯫ ꯃꯌꯥꯝ ꯋꯥꯠꯂꯤ ꯁꯟꯗꯣꯛꯇꯧꯕ, ꯄꯨꯝꯅꯃꯛꯇꯤ ꯉꯝꯃꯔꯣꯏ꯫ ꯑꯁꯤꯁꯨ ꯃꯌꯥꯝ ꯑꯃ ꯑꯩꯈꯣꯏ ꯁꯟꯗꯣꯛꯀꯗꯕ ꯂꯩꯔꯤꯑꯕ꯫ ꯅꯨꯄꯥꯒꯤ ꯗ꯭ꯔꯦꯁꯁꯨ ꯂꯩ ꯁꯟꯗꯣꯛꯀꯗꯕ꯫ ꯑꯗꯣ ꯃꯌꯥꯝ ꯂꯩꯔꯤ꯫ ꯍꯧꯖꯤꯛ ꯊꯕꯛ ꯍꯥꯞꯅꯕꯅꯤ, ꯁꯨꯝ ꯖꯁ ꯐꯣꯔ ꯑꯩꯈꯣꯏ ꯌꯦꯡꯍꯟꯕꯒꯤꯗꯃꯛꯇ, ꯃꯌꯥꯝꯗ ꯈꯪꯍꯟꯕꯒꯤꯗꯃꯛꯇ ꯀꯩꯅꯣ ꯇꯧꯕꯅꯤꯅ ꯑꯇꯩ ꯁꯟꯗꯣꯛꯍꯜꯂꯔꯣꯏ꯫ ꯑꯩꯁꯨ ꯌꯥꯝ ꯀꯨꯏꯔꯦ ꯁꯤꯗ ꯂꯩꯁꯦ꯫ ꯆꯠꯂꯒꯦ꯫ ꯑꯁꯤ ꯑꯣ, ꯑꯁꯤ, ꯗꯨꯔꯒꯥ ꯄꯨꯖꯥ, ꯅꯪ ꯁꯣꯝꯗ ꯆꯠꯂꯣ꯫ ꯗꯨꯔꯒꯥ ꯄꯨꯖꯥ꯫ ꯂꯥꯏ ꯈꯨꯔꯨꯝꯕꯒꯤ ꯁꯦꯝꯕꯅꯤ꯫ ꯋꯥꯎ, ꯐꯖꯩ, ꯆꯝꯅ ꯐꯖꯩꯁꯦ꯫ ꯄꯤꯌꯣꯔ ꯁꯤꯜꯛꯅꯤ꯫ ꯁꯤ ꯄꯤꯌꯣꯔ ꯁꯤꯜꯛ꯫ ꯑꯗꯨꯒ ꯁꯤꯒꯤ ꯐꯅꯦꯛꯁꯤꯒ ꯄꯥꯒꯗꯕ꯫ ꯃꯥꯅꯦ, ꯕꯣꯔꯗꯔꯒꯤ ꯀꯂꯔꯒ ꯁꯤꯒ ꯌꯥꯝ ꯐꯖꯩ꯫ ꯄꯥꯒꯗꯕ꯫ ꯁꯤ ꯀꯩ ꯐꯅꯦꯛ ꯐꯖꯩꯅꯦ ꯁꯤꯁꯦ꯫ ꯈꯨꯔꯈꯨꯜ ꯃꯅꯥꯎ꯫ ꯑꯣ, ꯈꯨꯔꯈꯨꯜ ꯃꯅꯥꯎ ꯍꯥꯏ ꯁꯤ ꯐꯅꯦꯛꯁꯦ꯫ ꯃꯥꯒꯤ ꯌꯦꯡꯉꯨꯁꯦ, ꯄꯨꯖꯥꯒꯤ ꯀꯂꯦꯛꯁꯟ, ꯑꯩꯈꯣꯏ ꯂꯥꯏ ꯈꯨꯔꯨꯝꯕꯗ ꯁꯦꯠꯅꯕꯒꯤꯅꯦꯁꯦ꯫ ꯐꯖꯗ꯭ꯔꯥ ꯌꯦꯡꯉꯨꯁꯦ ꯃꯌꯥꯝ꯫ ꯃꯥꯒꯤ ꯁꯤꯒ ꯕꯣꯔꯗꯔ꯫ ꯁꯤ ꯆꯝꯅ ꯕꯣꯔꯗꯔ ꯃꯣꯏꯔꯥꯡ ꯊꯣꯛꯏꯕ ꯋꯥꯏꯠ ꯀꯂꯔꯅ꯫ ꯁꯤꯅ ꯁꯤꯁꯨ, ꯋꯥꯎ, ꯐꯖꯩꯅꯦ꯫ ꯁꯤꯒ ꯄꯥꯒꯗꯕ꯫ ꯂꯣꯏꯅ ꯁꯦꯠ ꯁꯦꯠ ꯂꯩꯔꯦꯁꯦ꯫ ꯗꯨꯔꯒꯥ ꯄꯨꯖꯥ ꯂꯥꯏ ꯈꯨꯔꯨꯝꯕꯒꯤ꯫ ꯗꯨꯔꯒꯥ ꯄꯨꯖꯥ ꯂꯥꯏ ꯈꯨꯔꯨꯝꯕꯒꯤ ꯁꯤꯅ ꯁꯦꯠ ꯁꯦꯠ꯫ ꯃꯄꯥꯟ ꯗꯥꯔꯤ ꯆꯦꯟꯕ, ꯁꯤꯅ ꯈꯔ ꯑꯍꯟ ꯑꯣꯏꯕꯒꯤ꯫ ꯑꯁꯤꯅ ꯈꯔ ꯑꯣꯐ ꯋꯥꯏꯠꯇ ꯆꯪꯉꯦꯀꯣ꯫ ꯁꯤꯅ ꯑꯗꯨꯅ ꯑꯍꯟ ꯑꯣꯏꯕꯒꯤ꯫ ꯑꯍꯟꯒꯤ ꯐꯤꯅꯤ ꯁꯤꯅ꯫ ꯃꯨꯒꯥ ꯉꯥꯛꯇꯅꯤ ꯁꯤꯗꯤ꯫ ꯃꯨꯒꯥ ꯉꯥꯛꯇꯅꯤ꯫ ꯐꯖꯔꯦ, ꯆꯞ ꯆꯞ ꯃꯥꯟꯅꯩ ꯂꯣꯏ꯫ ꯑꯗꯨꯒ ꯐꯅꯦꯛꯁꯤꯁꯨ ꯐꯖꯔꯦ ꯌꯥꯝꯅ꯫ ꯑꯁꯤꯅ ꯑꯩꯈꯣꯏꯅ ꯁꯦꯝꯃꯤꯁꯤꯅ ꯑꯉꯥꯡ ꯀ꯭ꯂꯥꯁ 9, 10 ꯇꯝꯕ ꯃꯌꯥꯝꯒꯤ꯫ ꯑꯣ, ꯀ꯭ꯂꯥꯁ 9, 10 ꯇꯝꯕ ꯑꯉꯥꯡ ꯅꯨꯄꯤ ꯃꯆꯥ ꯃꯌꯥꯝꯒꯤꯁꯨ ꯂꯩꯔꯦ, ꯂꯥꯏ ꯈꯨꯔꯨꯝꯕ꯫ ꯃꯣꯏ ꯀ꯭ꯔꯣꯞ ꯇꯣꯞꯀ ꯂꯤꯠꯅꯕꯒꯤ꯫ ꯇꯣꯞꯀ ꯂꯩꯔꯒ ꯁꯥꯏꯠꯇ ꯆꯨꯅꯤ ꯇꯥꯏꯞꯇꯁꯨ ꯌꯥꯟꯅꯕꯒꯤ꯫ ꯁꯤꯁꯦ꯫ ꯂꯥꯏ ꯈꯨꯔꯨꯝꯕꯒꯤ꯫ ꯁꯔꯁꯋꯇꯤ ꯄꯨꯖꯥꯗꯁꯨ ꯑꯩꯈꯣꯏ ꯃꯤꯇꯩ ꯗ꯭ꯔꯦꯁꯁꯤ ꯌꯥꯝꯅ ꯗꯤꯃꯥꯟ ꯂꯩꯌꯦꯕ꯫ ꯁꯤꯅ ꯀ꯭ꯂꯥꯁ 9, 10, 11, 12 ꯇꯝꯕ ꯑꯉꯥꯡ꯫ 9, 10, 11, 12꯫ ꯑꯁꯤꯅ 8, 9꯫ ꯆꯥꯎꯕꯅꯤ꯫ ꯂꯣꯏ ꯐꯤꯁꯦ ꯆꯥꯎꯋꯦ꯫ ꯁꯤ ꯆꯥꯗꯣꯔ ꯃꯥꯅꯦ ꯀꯩꯅꯣ ꯐꯤ꯫ ꯗꯨꯄꯠꯇꯥ ꯑꯣꯏꯕꯁꯨ ꯌꯥꯔꯦ, ꯗꯨꯄꯠꯇꯥ ꯑꯣꯏꯕꯁꯨ ꯌꯥꯔꯦ, ꯏꯟꯅꯐꯤꯁꯨ ꯑꯣꯏꯕ ꯌꯥꯔꯦ꯫ ꯃꯥꯅꯦ ꯃꯤꯇꯩꯒꯤ ꯔꯥꯎꯟ ꯇꯧꯅ ꯏꯟꯕꯗꯣ꯫ ꯁꯣꯁꯇꯤ, ꯑꯉꯥꯡ ꯃꯆꯥꯒꯤ ꯃꯉꯥꯅꯤ ꯆꯥꯛꯀꯧꯕꯗ ꯆꯠꯅꯕ ꯌꯥꯔꯦ꯫ ꯌꯥꯔꯕ? ꯌꯥꯔꯦ, ꯌꯥꯝ ꯁꯤꯝꯄꯜꯗ ꯐꯖꯔꯦ ꯑꯗꯨ ꯀꯂꯔꯗꯣ꯫ ꯌꯦꯡꯉꯣ, ꯅꯨꯄꯤ ꯃꯆꯥꯒꯤ ꯀ꯭ꯂꯥꯁ 8, 9, 10 ꯇꯝꯕꯒꯤ 11, 12 ꯀꯂꯔꯒꯤꯁꯨ ꯀꯩꯅꯣ ꯁꯦꯠ ꯑꯣꯏꯅ ꯁꯦꯝꯅ ꯊꯝꯃꯤꯕ꯫ ꯀꯩꯅꯥꯒꯤ, ꯀꯟꯌꯥꯒꯤꯁꯨ, ꯆꯥꯛꯎꯝꯕꯒꯤ, ꯆꯥꯛꯎꯝꯕꯒꯤ, ꯁꯣꯁꯇꯤꯒꯤ ꯂꯣꯏ ꯐꯪꯒꯅꯤ ꯁꯤꯒ꯫ ꯐꯪꯉꯣꯏꯗꯕ ꯂꯩꯇꯦ꯫ ꯏꯚꯟ ꯂꯩꯔꯝꯗ꯭ꯔꯦꯗꯅ, ꯑꯗꯣ ꯑꯣꯔꯗꯔ ꯇꯧꯔꯁꯨ ꯐꯪꯒꯅꯤ ꯁꯤꯗꯒꯤ ꯁꯨꯝ꯫ ꯐꯖꯕ ꯉꯥꯛꯇꯅꯤ ꯁꯤꯒ ꯂꯩꯔꯤꯁꯦ꯫ ꯑꯗꯨꯅ ꯃꯌꯥꯝ ꯁꯤꯒ ꯒꯨꯍꯥꯇꯤꯗ ꯂꯥꯛꯑꯗꯤ ꯁꯤꯒ ꯆꯪꯉꯒꯅꯦ, ꯀ꯭ꯋꯥꯂꯤꯇꯤꯁꯤꯡꯁꯦ ꯄꯥꯏꯔꯒ ꯐꯤꯁꯤꯡꯁꯦ ꯈꯪꯒꯅꯤ, ꯑꯗꯨꯒ ꯌꯦꯡꯉꯒ ꯂꯩꯕꯤꯌꯨ꯫ ꯕꯇꯔ ꯃꯥꯟꯕ꯫ ꯐꯤꯁꯦ ꯃꯣꯟ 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 ꯂꯥꯎꯋꯦ꯫ ꯑꯁꯤ ꯐꯤꯁꯤꯡꯁꯦ ꯃꯣꯟ ꯃꯣꯟ ꯂꯥꯎꯔꯦ, ꯑꯐꯕ ꯀ꯭ꯋꯥꯂꯤꯇꯤ, ꯑꯐꯨꯠꯄ ꯉꯥꯛꯇꯅꯤ ꯍꯥꯏꯌꯦꯕ ꯁꯤꯁꯦ꯫ ꯑꯩꯗꯤ ꯈꯪꯗꯦ, ꯐꯤꯗꯕꯨ ꯐꯨꯠꯇꯣꯛꯑꯒꯕꯨ ꯀꯃꯥꯏꯅ ꯇꯧꯔꯤꯅ꯫ ꯁꯤ ꯂꯥꯛꯑ ꯈꯪꯉꯤ, ꯑꯐꯨꯠꯄ ꯃꯨꯒꯥ, ꯑꯐꯨꯠꯄ ꯔꯥꯅꯤ, ꯑꯁꯤꯒꯨꯝꯕꯁꯨ ꯂꯩꯌꯦꯕ꯫ ꯁꯤ ꯅꯣꯏ ꯆꯥꯕ ꯂꯩꯔꯔꯣꯏ꯫ ꯑꯩꯈꯣꯏꯅ ꯁꯤꯖꯤꯟꯅ ꯂꯣꯏꯔꯒ ꯃꯆꯨ ꯁꯪꯕꯁꯨ ꯌꯥꯅꯤ꯫ ꯑꯁꯤ ꯆꯥꯔꯔꯣꯏ, ꯑꯩꯈꯣꯏꯒꯤ ꯃꯤꯇꯩ ꯐꯤꯁꯦ ꯁꯨꯝ ꯆꯥꯏꯗꯅ, ꯑꯗꯣ ꯁꯤꯒ ꯑꯆꯥꯕꯒꯗꯣ ꯑꯝꯇ ꯂꯩꯔꯔꯣꯏ꯫ ꯑꯗꯨꯅꯤ, ꯑꯩꯗꯤ ꯌꯥꯝ ꯅꯨꯡꯉꯥꯏꯔꯦ ꯃꯤꯇꯩꯒꯤ ꯁꯨꯃꯥꯏꯅ ꯗ꯭ꯔꯦꯁꯁꯤꯡꯁꯦ꯫ ꯑꯩꯗꯤ ꯄꯥꯝꯃꯦꯕ, ꯈꯜꯂꯤ ꯃꯤꯇꯩꯒꯤꯇ ꯁꯦꯠꯅꯤꯡꯉꯤ, ꯑꯇꯣꯞꯄꯒꯤꯒ ꯁꯦꯠꯅꯤꯡꯗꯦ꯫ ꯃꯃꯜꯗꯤ ꯀꯩ ꯍꯥꯏꯅꯤꯕꯣ? ꯑꯗꯨꯅ ꯀꯩꯅꯣ, ꯃꯔꯨꯞꯇꯁꯨ ꯃꯤꯅ, ꯃꯔꯨꯞꯁꯨ ꯁꯥꯟꯅꯩꯌꯦꯕ ꯑꯁꯤꯒ꯫ ꯑꯃꯨꯛꯇꯗꯤ ꯌꯥꯝ ꯑꯇꯥꯡ ꯑꯇꯥꯡꯕꯗꯣ ꯂꯩꯕ ꯉꯝꯗꯦꯗꯅ, ꯃꯣꯔ ꯗꯦꯟ 10,000, 15,000 ꯁꯤꯒꯨꯝꯕꯗ ꯂꯩꯕꯗꯨꯅ꯫ ꯁꯤꯅ ꯁꯥꯔꯤ꯫ ꯃꯔꯨꯞ, ꯑꯣ, ꯁꯥꯔꯤꯁꯨ ꯂꯩꯔꯤ, ꯌꯦꯡꯉꯨꯁꯦ꯫ ꯁꯥꯔꯤ ꯄꯥꯝꯕ ꯃꯤꯅ, ꯃꯩꯇꯩꯁꯨ ꯃꯌꯥꯡꯁꯨ ꯂꯣꯏ ꯁꯥꯔꯤꯗꯤ ꯂꯣꯏꯅ ꯄꯥꯝꯃꯦꯕ꯫ ꯁꯥꯔꯤ꯫ ꯁꯥꯔꯤ꯫ ꯁꯥꯔꯤꯁꯦ ꯑꯩꯈꯣꯏ ꯃꯥ ꯍꯣꯏ ꯁꯦꯠꯂꯤ, ꯑꯩꯈꯣꯏ ꯏꯅꯦꯕꯣꯛ ꯍꯣꯏꯁꯨ ꯁꯦꯠꯂꯦꯕ, ꯕꯠ ꯑꯩꯗꯤ ꯄꯥꯝꯗꯦꯗꯣ꯫ ꯀꯩꯒꯤꯅꯣ ꯈꯪꯗꯦ꯫ ꯑꯩꯈꯣꯏ ꯏꯅꯦꯕꯣꯛ ꯍꯣꯏꯁꯨ ꯐꯖ ꯐꯖꯕ ꯁꯥꯔꯤ ꯂꯩ꯫ ꯑꯩꯈꯣꯏ ꯃꯥ ꯍꯣꯏꯁꯨ ꯍꯥꯟꯅ ꯁꯥꯔꯤꯇꯅꯤ, ꯑꯗꯨꯁꯨ ꯃꯩꯇꯩꯒꯤ ꯁꯥꯔꯤ ꯁꯦꯠꯂꯝꯃꯤꯑꯕ ꯌꯥꯝꯅ꯫ ꯍꯧꯖꯤꯛꯁꯨ ꯂꯩꯔꯤ ꯎꯄꯨꯗ ꯇꯥꯅ꯫ ꯑꯩꯅ ꯁꯥꯔꯤ ꯑꯃꯗꯤ ꯀꯛꯊꯠꯂꯒ ꯑꯩꯅ ꯐ꯭ꯔꯣꯛ ꯇꯨꯒꯦ ꯈꯜꯂꯨꯔꯕꯗꯣ ꯄꯣꯔꯛꯇ꯭ꯔꯦ꯫ ꯁꯤ ꯁꯥꯔꯤ꯫ ꯑꯣ, ꯑꯁꯤꯁꯨ ꯆꯝꯅ ꯐꯖꯩꯅꯦ꯫ ꯁꯤꯝꯄꯜ ꯀꯂꯔ, ꯕꯠ ꯑꯁꯤꯁꯦ ꯀꯩꯅꯣ ꯃꯆꯨꯅꯤ, ꯂꯥꯏꯠ ꯒ꯭ꯔꯤꯟ ꯃꯆꯨ ꯍꯥꯏꯇꯥꯔꯦ꯫ ꯁꯥꯔꯤ꯫ ꯁꯤ, ꯑꯣ, ꯁꯤꯁꯨ ꯁꯥꯔꯤ ꯉꯥꯛꯇꯅꯤ꯫ ꯑꯩꯈꯣꯏ ꯃꯆꯤꯟ ꯐꯣꯟ ꯇꯧꯔꯛꯄ꯭ꯔꯥ ꯈꯪꯗꯦ꯫ ꯑꯩ ꯁꯥꯔꯤꯁꯤꯡꯁꯦ ꯀꯌꯥꯝ ꯀꯌꯥꯝ ꯄꯩꯁꯥ ꯄꯤꯒꯦ? ꯃꯃꯜ ꯀꯌꯥꯅꯣ? 5,500ꯗꯒꯤ ꯍꯧꯋꯤ꯫ ꯁꯥꯔꯤꯁꯦ ꯂꯣꯏ ꯃꯥꯟꯅꯗꯦ꯫ 5,500ꯗꯒꯤ ꯍꯧꯔꯤꯕ꯫ ꯑꯣ, ꯕ꯭ꯂꯦꯛꯇꯨꯁꯨ ꯐꯖꯩꯅ꯫ ꯃꯥꯒꯤ ꯕ꯭ꯂꯥꯎꯁꯁꯨ ꯇꯨꯕ ꯌꯥꯅꯤ꯫ ꯑꯁꯤ ꯑꯩꯈꯣꯏ ꯃꯤꯇꯩꯒꯤ ꯁꯥꯔꯤꯗꯤ ꯕ꯭ꯂꯥꯎꯁ ꯌꯥꯎꯕ꯭ꯔꯥ? ꯃꯥꯒꯤ ꯑꯥꯆꯣꯜꯗ? ꯕ꯭ꯂꯥꯎꯁ ꯄꯤꯁ ꯑꯦꯛꯁꯇ꯭ꯔꯥꯔꯥ? ꯁꯤ꯫ ꯑꯁꯤꯁꯨ ꯐꯖꯩꯅ꯫ ꯀꯣꯇꯟꯒꯤ ꯁꯥꯔꯤꯁꯨ ꯌꯥꯎꯏ, ꯁꯤꯜꯛꯀꯤꯁꯨ꯫ ꯉꯥꯛꯇꯅꯤ, ꯋꯥꯡꯈꯩ꯫ ꯑꯣ, ꯋꯥꯡꯈꯩ ꯀꯣꯇꯟ ꯉꯥꯛꯇꯅꯤꯁꯦ꯫ ꯌꯦꯡꯉꯨꯁꯦ ꯃꯌꯥꯝ, ꯐꯨꯜ ꯁꯥꯔꯤ, ꯁꯥꯔꯤ ꯍꯥꯏꯗ꯫ ꯑꯁꯤꯁꯨꯅꯤ꯫ ꯑꯁꯤꯅ ꯔꯁꯤꯌꯥꯅꯤ, ꯈꯔ ꯑꯍꯣꯡꯕ꯫ ꯔꯁꯤꯌꯥꯁꯨ ꯍꯥꯏꯕ ꯀꯧꯕ ꯂꯩꯕ꯭ꯔꯥꯅꯦ? ꯀꯔꯤ? ꯂꯪꯁꯦ, ꯂꯪꯁꯦ꯫ ꯑꯣ, ꯂꯪꯁꯦ ꯔꯁꯤꯌꯥ꯫ ꯔꯁꯤꯌꯥꯒ ꯍꯥꯏꯌꯦ ꯂꯪꯁꯦ꯫ ꯑꯁꯤꯒꯤ ꯁꯥꯔꯤꯁꯤꯅ ꯑꯇꯥꯡꯕ꯫ ꯑꯣ, ꯑꯗꯨꯅ ꯌꯥꯝꯅ ꯃꯥꯁꯦ ꯀꯨꯞꯄꯤꯅ, ꯃꯤꯍꯤ ꯑꯣꯏꯀꯣ, ꯄ꯭ꯂꯦꯟ ꯑꯣꯏ ꯌꯥꯝꯅ꯫ ꯁꯤ ꯃꯜꯕꯔꯤ ꯄꯤꯌꯣꯔ ꯁꯤꯜꯛ꯫ ꯑꯣ, ꯄꯤꯌꯣꯔ ꯁꯤꯜꯛꯀꯤ ꯁꯥꯔꯤ꯫ ꯋꯥꯎ, ꯁꯤꯗꯤ ꯄꯨꯔꯥ ꯃꯨꯒꯥꯗꯣ ꯃꯥꯜꯂꯤꯅꯦ꯫ ꯃꯨꯒꯥꯗꯣ ꯃꯥꯟꯕ ꯅꯠꯇꯦ, ꯃꯨꯒꯥ꯫ ꯃꯨꯒꯥꯔꯣ? ꯑꯣ, ꯃꯥꯜꯂꯤ ꯍꯥꯏꯕ ꯄꯨꯔꯥ꯫ ꯁꯤ ꯌꯦꯡꯉꯨꯁꯦ, ꯃꯨꯒꯥꯒꯤ ꯁꯥꯔꯤꯅꯤ ꯁꯤꯁꯦ꯫ ꯐꯖꯩꯅꯦ ꯃꯆꯨꯁꯦ꯫ ꯑꯁꯤ ꯐꯣꯇꯣꯗ ꯎꯕ ꯈꯤꯇꯪ ꯂꯥꯏꯠ ꯑꯣꯏꯔꯦꯀꯣ, ꯕꯠ ꯁꯤ ꯃꯥꯁꯦ ꯃꯜꯕꯔꯤ꯫ ꯃꯜꯕꯔꯤ, ꯃꯜꯕꯔꯤ ꯁꯤꯜꯛ ꯍꯥꯏꯗꯣ꯫ ꯑꯗꯣ ꯁꯦ ꯀꯩꯅꯣꯅꯦꯀꯣ, ꯌꯦꯜꯂꯣꯁꯦ ꯐꯖꯕ, ꯑꯩꯈꯣꯏ ꯂꯩꯍꯥꯎ ꯃꯆꯨ ꯗꯥꯔꯛꯇꯨꯅꯤ ꯑꯣꯏꯔꯤꯁꯦ꯫ ꯑꯁꯤ ꯑꯩꯈꯣꯏ ꯀꯦꯃꯦꯔꯥꯗꯗꯤ ꯁꯦ ꯈꯔ ꯋꯥꯎꯔꯦ ꯄꯣꯠꯁꯦ, ꯂꯥꯏꯠ ꯑꯣꯏꯔꯦ꯫ ꯈꯔꯗꯤ ꯂꯩꯍꯥꯎ ꯃꯆꯨ ꯑꯃꯈꯛ ꯂꯩꯇ꯭ꯔꯦ, ꯌꯦꯜꯂꯣ ꯐꯖꯕꯤꯗꯣ, ꯑꯗꯨꯗꯨꯅꯤ ꯁꯤꯁꯦ ꯃꯌꯥꯝ꯫ ꯑꯗꯨꯗꯨꯁꯦ꯫ ꯀꯔꯤ? ꯈꯔ ꯈꯔꯁꯨ ꯁꯤꯅꯤ꯫ ꯑꯣꯏꯗꯦ꯫ ꯐꯖꯗꯤ ꯂꯣꯏ ꯐꯖꯔꯦ꯫ ꯁꯤꯒ ꯑꯄꯥꯝꯕ ꯃꯤ ꯂꯥꯛꯑꯣ꯫ ꯑꯗꯣ ꯅꯨꯡꯉꯥꯏꯔꯦ ꯁꯤꯒ ꯂꯥꯛꯄ꯫ ꯍꯧꯖꯤꯛ ꯃꯌꯥꯝꯗ ꯐꯤꯁꯤꯡꯁꯦ ꯌꯦꯡꯍꯜꯂꯦ, ꯑꯄꯥꯝꯕ ꯂꯥꯛꯑꯗꯤ꯫ ꯒꯨꯍꯥꯇꯤ ꯉꯥꯛꯇꯅꯤ꯫ ꯒꯨꯍꯥꯇꯤꯒꯤ ꯃꯤꯁꯤꯡꯗꯁꯨ ꯑꯌꯥꯝꯕꯅ ꯁꯤꯒ ꯈꯪꯁꯨ ꯈꯪꯗ꯭ꯔꯤꯕꯁꯨ ꯂꯩꯔꯤ꯫ ꯑꯗꯣ ꯁꯤꯒ ꯂꯥꯛꯄꯤꯌꯨ꯫ ꯑꯗꯨꯒꯤ ꯑꯩꯅ ꯁꯤ ꯚꯤꯗꯤꯑꯣꯁꯦ ꯂꯧꯔꯤꯅꯤ꯫ ꯇꯣ ꯑꯩ ꯍꯧꯖꯤꯛ ꯆꯠꯂꯒꯦ꯫ ꯗꯣ ꯕꯥꯏ ꯕꯥꯏ꯫ ꯌꯥꯝ ꯅꯨꯡꯉꯥꯏꯔꯦ꯫ ꯑꯩ ꯀꯩ ꯍꯥꯏ, ꯃꯥꯒꯁꯨ ꯑꯩ ꯑꯣꯅꯔꯁꯤꯒ ꯎꯅꯕ ꯐꯪꯗꯦ ꯌꯥꯝꯅ, ꯃꯥꯁꯦ ꯌꯥꯝꯅ ꯕꯤꯖꯤ ꯑꯣꯏꯕꯀꯣ꯫ ꯑꯗꯣ ꯑꯩ ꯌꯥꯝ ꯅꯨꯡꯉꯥꯏꯔꯦ, ꯉꯁꯤꯗꯤ ꯂꯥꯛꯑꯦ꯫ ꯕꯥꯏ ꯕꯥꯏ, ꯇꯥꯇꯥ ꯃꯌꯥꯝ, ꯂꯥꯛꯄꯤꯌꯨ꯫